ꯄꯥꯎꯆꯦꯗ ꯌꯨꯝꯐꯝ ꯑꯣꯏꯕ ꯃꯔꯨꯑꯣꯏꯕ ꯄꯥꯎ ꯈꯔ ꯑꯞꯗꯦꯠ ꯇꯧꯖꯔꯤ꯫ ꯑꯁꯥꯝꯒꯤ ꯐ꯭ꯂꯗ ꯚꯤꯛꯇꯤꯝꯁꯤꯡꯒꯤ ꯃꯇꯦꯡ ꯄꯥꯡꯅꯅꯕ SDRF ꯃꯅꯤꯄꯨꯔꯒꯤ ꯇꯤꯝ ꯂꯨꯄꯥ ꯀ꯭ꯔꯣꯔ 1ꯒꯤ ꯔꯤꯂꯤꯐ ꯑꯦꯁꯤꯁꯇꯦꯟꯁꯁꯤꯡ CMꯗ ꯂꯝꯊꯥꯈ꯭ꯔꯦ꯫ ILPꯒꯤ ꯕꯦꯁ ꯏꯌꯔ ꯀꯥꯡꯂꯨꯞ ꯑꯃꯅ ꯍꯥꯏꯔꯒ ꯁꯔꯀꯥꯔꯅ ꯍꯦꯛꯇ ꯆꯠꯀꯗꯕ ꯅꯠꯇꯦ, ꯆꯤꯐ ꯃꯤꯅꯤꯁꯇꯔ꯫ ꯑꯁꯥꯝꯗ ꯍꯧꯖꯤꯛ ꯏꯁꯤꯡ ꯏꯆꯥꯎ ꯊꯣꯛꯇꯨꯅ ꯃꯤꯌꯥꯝꯅ ꯊꯦꯡꯅꯔꯤꯕ ꯑꯋꯥꯕꯁꯤꯡ ꯑꯗꯨꯗ ꯃꯇꯦꯡ ꯑꯣꯏꯅꯅꯕ ꯐ꯭ꯂꯗ ꯔꯦꯁꯀ꯭ꯌꯨ ꯑꯣꯄꯔꯦꯁꯟ 2022ꯒꯤꯗꯃꯛ ꯁ꯭ꯇꯦꯠ ꯗꯤꯖꯥꯁꯇꯔ ꯔꯦꯁꯄꯣꯟꯁ ꯐꯣꯔꯁ, SDRF ꯃꯅꯤꯄꯨꯔꯒꯤ ꯇꯤꯝ ꯑꯃꯁꯨꯡ ꯆꯥꯅ ꯊꯛꯅꯅꯕꯒꯤ ꯔꯤꯂꯤꯐ ꯑꯦꯁꯤꯁꯇꯦꯟꯁꯁꯤꯡ ꯉꯁꯤ ꯃꯅꯤꯄꯨꯔꯒꯤ ꯆꯤꯐ ꯃꯤꯅꯤꯁꯇꯔ N ꯕꯤꯔꯦꯟꯅ ꯐ꯭ꯂꯦꯒ ꯑꯣꯐ ꯇꯧꯗꯨꯅ ꯂꯝꯊꯥꯈ꯭ꯔꯦ꯫ ꯉꯁꯤ ꯏꯝꯐꯥꯜꯒꯤ ꯀꯪꯂꯥ ꯋꯦꯁꯇꯔꯟ ꯒꯦꯠ ꯃꯃꯥꯡꯗꯒꯤ Department of Relief and Disaster Managementꯅ sponsor ꯇꯧꯗꯨꯅ ꯔꯤꯂꯤꯐ ꯑꯦꯁꯤꯁꯇꯦꯟꯁ ꯑꯃꯁꯨꯡ Deployment of SDRF personnel Manipur for flood victims of Assam ꯑꯗꯨ ꯆꯤꯐ ꯃꯤꯅꯤꯁꯇꯔ N ꯕꯤꯔꯦꯟꯅ ꯐ꯭ꯂꯦꯒ ꯑꯣꯐ ꯇꯧꯗꯨꯅ ꯂꯝꯊꯥꯈꯤ꯫ ꯉꯁꯤ ꯑꯁꯥꯝꯗ ꯆꯥꯅ ꯊꯛꯅꯅꯕꯒꯤ ꯃꯇꯦꯡ ꯄꯥꯡꯈꯤꯕ ꯔꯤꯂꯤꯐ ꯑꯦꯁꯤꯁꯇꯦꯟꯁ ꯑꯁꯤꯗ ꯆꯦꯡ ꯀ꯭ꯋꯤꯟꯇꯜ 135, ꯍꯋꯥꯏ ꯕꯦꯒ 102, ꯊꯨꯝ ꯕꯦꯒ 120 ꯑꯃꯁꯨꯡ ꯑꯆꯥꯊꯥꯎ ꯕꯣꯛꯁ 120ꯅꯤ꯫ ꯆꯥꯅ ꯊꯛꯅꯅꯕꯒꯤ ꯄꯣꯠꯂꯝꯁꯤꯡ ꯑꯁꯤ ꯇ꯭ꯔꯛ ꯑꯍꯨꯝꯗ ꯍꯥꯞꯇꯨꯅ ꯑꯃꯁꯨꯡ SDRF ꯃꯅꯤꯄꯨꯔꯒꯤ ꯇ꯭ꯔꯦꯟ ꯇꯧꯔꯕ ꯃꯤꯑꯣꯏ 40ꯅ ꯁꯥꯕ ꯇꯤꯝꯅ ꯕꯁ ꯑꯃꯗ ꯂꯝꯊꯥꯈꯤ꯫ ꯑꯁꯥꯝꯒꯤ ꯏꯁꯤꯡ ꯏꯆꯥꯎꯗ ꯚꯤꯛꯇꯤꯝ ꯑꯣꯏꯔꯕꯁꯤꯡꯒꯤ ꯃꯇꯦꯡ ꯄꯥꯡꯅꯅꯕ SDRF Manipur team ꯑꯃꯁꯨꯡ ꯔꯤꯂꯤꯐ ꯑꯦꯁꯤꯁꯇꯦꯟꯁꯁꯤꯡ ꯑꯗꯨ ꯆꯤꯐ ꯃꯤꯅꯤꯁꯇꯔ N ꯕꯤꯔꯦꯟꯅ ꯂꯝꯊꯥꯔꯗꯨꯅ ꯃꯍꯥꯛꯅ ꯍꯥꯏ, ꯏꯁꯤꯡ ꯏꯆꯥꯎꯅ ꯃꯔꯝ ꯑꯣꯏꯔꯗꯨꯅ ꯑꯁꯥꯝꯒꯤ ꯗꯤꯁꯇ꯭ꯔꯤꯛ 28 ꯔꯣꯝꯗ ꯃꯤꯑꯣꯏ ꯂꯥꯈ 20 ꯔꯣꯝꯗ ꯁꯣꯛꯍꯜꯂꯦ꯫ ꯑꯁꯥꯝꯒꯤ ꯃꯤꯑꯣꯏ ꯂꯥꯈ 2 ꯔꯣꯝꯅ ꯂꯩꯐꯝ ꯆꯥꯐꯝ ꯈꯪꯗꯅ ꯔꯤꯂꯤꯐ ꯀꯦꯝꯞ 680ꯗ ꯂꯩꯔꯦ꯫ ꯑꯗꯨꯒ ꯑꯁꯥꯝꯒꯤ ꯄ꯭ꯔꯖꯥ ꯂꯥꯈ 1 ꯔꯣꯝꯅ ꯍꯦꯟꯅ ꯐꯤꯕꯝ ꯁꯣꯛꯆꯤꯟꯅ ꯀꯁꯥꯔꯗ ꯔꯤꯂꯤꯐ ꯀꯦꯝꯞ 230 ꯔꯣꯝꯗ ꯂꯩꯔꯦ꯫ ꯒꯨꯋꯥꯍꯥꯇꯤ ꯁꯤꯇꯤꯒꯤ ꯃꯐꯝ ꯀꯌꯥ ꯅꯨꯃꯤꯠ ꯀꯌꯥꯅꯤ ꯏꯁꯤꯡ ꯊꯨꯝꯖꯤꯟꯗꯨꯅ ꯂꯩꯔꯦ꯫ ꯌꯨꯝꯊꯪꯅꯔꯤꯕ ꯑꯁꯥꯝꯒꯤ ꯄ꯭ꯔꯖꯥꯁꯤꯡꯅ ꯑꯋꯥꯕ ꯇꯥꯔꯛꯄꯗ ꯃꯅꯤꯄꯨꯔꯒꯤ ꯃꯥꯏꯀꯩꯗꯒꯤ ꯃꯈꯣꯏꯒꯤ ꯃꯇꯦꯡ ꯈꯔꯗꯪ ꯑꯣꯏꯔꯕꯁꯨ ꯄꯥꯡꯕ ꯆꯨꯝꯒꯅꯤ ꯍꯥꯏꯗꯨꯅ ꯃꯅꯤꯄꯨꯔ ꯁꯔꯀꯥꯔꯒꯤ ꯃꯥꯏꯀꯩꯗꯒꯤ ꯆꯥꯅ ꯊꯛꯅꯅꯕꯒꯤ ꯃꯇꯦꯡ ꯑꯃꯁꯨꯡ ꯏꯆꯥꯎꯅ ꯌꯥꯝꯅ ꯁꯣꯛꯍꯜꯂꯕ ꯃꯐꯝꯒꯤ ꯄ꯭ꯔꯖꯥꯁꯤꯡꯕꯨ ꯔꯦꯁꯀ꯭ꯌꯨ ꯇꯧꯕꯗ ꯃꯇꯦꯡ ꯑꯣꯏꯅꯅꯕ SDRF ꯃꯅꯤꯄꯨꯔꯒꯤ ꯇꯤꯝ ꯑꯃ ꯑꯁꯥꯝꯗ ꯊꯥꯕꯅꯤ꯫ ꯃꯤꯑꯣꯏꯕ ꯑꯃꯅ ꯑꯋꯥꯕ ꯇꯥꯕ ꯃꯇꯝꯗ ꯃꯇꯦꯡ ꯄꯥꯡꯕ ꯑꯁꯤ ꯆꯥꯎꯔꯕ ꯙꯔꯃꯅꯤ꯫ ꯑꯁꯥꯝ ꯁꯔꯀꯥꯔꯒꯤ ꯆꯤꯐ ꯁꯦꯀ꯭ꯔꯦꯇꯔꯤ ꯑꯃꯁꯨꯡ ꯃꯅꯤꯄꯨꯔꯒꯤ ꯆꯤꯐ ꯁꯦꯀ꯭ꯔꯦꯇꯔꯤꯁꯤꯡꯒꯤ ꯃꯔꯛꯇ ꯄꯥꯎ ꯐꯥꯎꯅꯔꯕ ꯃꯇꯨꯡꯗ ꯅꯤꯡꯊꯤꯅ ꯇ꯭ꯔꯦꯟ ꯇꯧꯔꯕ SDRFꯀꯤ ꯇꯤꯝ ꯑꯃꯁꯨꯡ ꯂꯨꯄꯥ ꯀ꯭ꯔꯣꯔ 1ꯔꯣꯝꯒꯤ ꯆꯥꯅ ꯊꯛꯅꯅꯕ ꯆꯦꯡ, ꯑꯆꯥꯊꯥꯎ, ꯍꯋꯥꯏ ꯑꯃꯁꯨꯡ ꯊꯨꯝꯅꯆꯤꯡꯕ ꯄꯣꯠꯂꯝꯁꯤꯡ ꯊꯥꯕꯅꯤ ꯍꯥꯏꯅ ꯆꯤꯐ ꯃꯤꯅꯤꯁꯇꯔ ꯑꯦꯟ ꯕꯤꯔꯦꯟꯅ ꯐꯣꯡꯗꯣꯛꯈꯤ꯫ ꯗꯤꯖꯥꯁꯇꯔ ꯃꯦꯅꯦꯖꯃꯦꯟꯠꯀꯤ ꯇ꯭ꯔꯦꯟ ꯅꯤꯡꯊꯤꯅ ꯇꯧꯔꯕ SDRF ꯃꯅꯤꯄꯨꯔꯒꯤ ꯇꯤꯝ ꯑꯁꯤꯅ ꯑꯁꯥꯝꯒꯤ ꯂꯈꯤꯄꯨꯔꯗ ꯆꯠꯇꯨꯅ ꯃꯐꯝ ꯑꯗꯨꯒꯤ ꯏꯆꯥꯎꯗ ꯁꯣꯛꯍꯜꯂꯕ ꯑꯃꯁꯨꯡ ꯑꯋꯥꯕ ꯇꯥꯔꯕ ꯃꯤꯌꯥꯝꯒꯤ ꯃꯇꯦꯡ ꯄꯥꯡꯒꯅꯤ꯫ ꯑꯋꯥꯕ ꯇꯥꯔꯕ ꯃꯇꯝꯗ ꯃꯇꯦꯡ ꯄꯥꯡꯕ ꯑꯁꯤ ꯑꯁꯦꯡꯕ ꯃꯔꯨꯞ ꯑꯃꯒꯤ ꯊꯧꯑꯣꯡꯅꯤ꯫ SDRF ꯃꯅꯤꯄꯨꯔꯒꯤ ꯇꯤꯝꯁꯤꯡꯗ ꯑꯁꯣꯏ ꯑꯉꯥꯝ ꯑꯃꯠꯇ ꯊꯣꯛꯇꯕ ꯑꯣꯏꯁꯅꯨ ꯍꯥꯏꯅ ꯆꯤꯐ ꯃꯤꯅꯤꯁꯇꯔ ꯕꯤꯔꯦꯟꯅ ꯐꯣꯡꯗꯣꯛꯈꯤ꯫ ꯑꯁꯥꯝꯒꯤ ꯁꯤꯜꯆꯔ, ꯂꯝꯗꯤꯡ ꯑꯃꯁꯨꯡ ꯍꯣꯖꯥꯏ ꯑꯦꯔꯤꯌꯥꯒꯤ ꯃꯤꯇꯩ ꯄꯥꯉꯜ ꯑꯃꯁꯨꯡ ꯖꯦꯂꯤꯌꯥꯡꯔꯣꯡ ꯃꯅꯤꯄꯨꯔꯤꯁꯤꯡꯅ ꯈꯨꯟꯗꯥꯕ ꯃꯐꯝꯁꯤꯡꯗ ꯚꯣꯂꯟꯇꯔꯤ ꯐꯣꯔꯁ ꯑꯣꯏꯅ ꯇꯣꯉꯥꯟꯅ ꯑꯊꯨꯕꯗ ꯃꯤꯇꯩ ꯂꯤꯚꯨꯟ ꯑꯃꯁꯨꯡ ꯆꯤꯐ ꯃꯤꯅꯤꯁꯇꯔꯁ ꯃꯥꯔꯁꯤꯌꯦꯜ ꯑꯥꯔꯠ ꯊꯥꯡ ꯇꯥꯒꯤ ꯀꯥꯡꯕꯨ ꯑꯃꯁꯨꯡ ꯃꯅꯤꯄꯨꯔꯗꯒꯤ ꯊꯛꯅꯔꯕ ꯏꯁꯤꯡ ꯖꯥꯔ ꯇ꯭ꯔꯛ ꯑꯅꯤ ꯑꯍꯨꯝꯒ ꯂꯣꯏꯅꯅ ꯊꯥꯗꯨꯅ ꯃꯇꯦꯡ ꯄꯥꯡꯍꯟꯒꯅꯤ꯫ ꯃꯦꯘꯥꯂꯌꯗꯒꯤ ꯑꯁꯥꯝꯅ ꯈꯔ ꯍꯦꯟꯅ ꯏꯆꯥꯎꯒꯤ ꯑꯋꯥꯕ ꯃꯥꯌꯣꯛꯅꯕꯗ ꯑꯁꯥꯝꯗ ꯍꯥꯟꯅ ꯆꯥꯅ ꯊꯛꯅꯅꯕꯒꯤ ꯃꯇꯦꯡ ꯑꯃꯁꯨꯡ ꯏꯆꯥꯎꯅ ꯁꯣꯛꯍꯜꯂꯕꯁꯤꯡꯕꯨ ꯔꯦꯁꯀ꯭ꯌꯨ ꯇꯧꯕꯗ ꯃꯇꯦꯡ ꯑꯣꯏꯅꯅꯕ SDRF ꯃꯅꯤꯄꯨꯔꯒꯤ ꯇꯤꯝ ꯑꯁꯤ ꯊꯥꯕꯅꯤ꯫ ꯃꯅꯤꯄꯨꯔ ꯁꯔꯀꯥꯔꯒꯤꯁꯨ ꯔꯤꯁꯣꯔꯁ ꯌꯥꯝꯅ ꯂꯩꯇꯕꯅ ꯂꯩꯖꯕ ꯈꯔꯗꯪ ꯃꯇꯦꯡ ꯄꯥꯡꯕꯅꯤ ꯍꯥꯏꯅ ꯆꯤꯐ ꯃꯤꯅꯤꯁꯇꯔ ꯕꯤꯔꯦꯟꯅ ꯐꯣꯡꯗꯣꯛꯈꯤ꯫ ꯊꯧꯔꯝ ꯑꯗꯨꯗ ꯄꯥꯎꯃꯤꯁꯤꯡꯅ ꯍꯪꯈꯤꯕ ꯃꯅꯤꯄꯨꯔ ꯁꯔꯀꯥꯔꯒꯤ ꯀꯦꯕꯤꯅꯦꯠ ꯃꯤꯐꯝꯅ ꯏꯟꯅꯔ ꯂꯥꯏꯟ ꯄꯔꯃꯤꯠ ꯁꯤꯁꯇꯦꯝ, ILPꯒꯤ ꯕꯦꯁ ꯌꯔ ꯑꯁꯤ ꯏꯪ 1961 ꯑꯣꯏꯒꯅꯤ ꯍꯥꯏꯅ ꯂꯥꯎꯊꯣꯛꯈ꯭ꯔꯒꯁꯨ, ꯍꯧꯖꯤꯛ JCRPSꯀꯤ ꯃꯥꯏꯀꯩꯗꯒꯤ ꯕꯦꯁ ꯌꯔ ꯑꯁꯤ ꯏꯪ 1951 ꯑꯣꯏꯍꯟꯒꯗꯕꯅꯤ ꯍꯥꯏꯅ ꯍꯧꯖꯤꯛ ꯗꯤꯃꯥꯟ ꯇꯧꯔꯛꯂꯤꯕ ꯑꯁꯤꯒꯤ ꯃꯇꯥꯡꯗ ꯃꯅꯤꯄꯨꯔ ꯁꯔꯀꯥꯔꯒꯤ ꯑꯣꯏꯕ ꯀꯔꯤ ꯋꯥꯐꯝ ꯂꯩꯕꯒꯦ ꯍꯥꯏꯕꯒꯤ ꯄꯥꯎꯈꯨꯝ ꯄꯤꯔꯗꯨꯅ ꯆꯤꯐ ꯃꯤꯅꯤꯁꯇꯔ ꯑꯦꯟ ꯕꯤꯔꯦꯟ ꯍꯥꯏ, ꯃꯅꯤꯄꯨꯔ ꯑꯁꯤ ꯖꯥꯇꯤ ꯀꯥꯡꯂꯨꯞ ꯀꯌꯥꯅ ꯄꯨꯜꯂꯒ ꯁꯦꯝꯕꯅꯤ꯫ ꯁ꯭ꯇꯦꯠ ꯑꯁꯤꯗ ꯂꯩꯔꯤꯕ ꯖꯥꯇꯤ ꯀꯥꯡꯂꯨꯞ ꯀꯌꯥꯒꯤ ꯑꯣꯏꯕ ꯏꯟꯇꯔꯦꯁꯇ ꯌꯦꯠ ꯑꯣꯏ ꯇꯨꯡ ꯑꯃꯁꯨꯡ ꯃꯥꯡ ꯌꯦꯡꯂꯒ ꯑꯄꯨꯟꯕ ꯑꯃꯠꯇ ꯑꯣꯏꯕ ꯌꯥꯅꯕ ꯋꯥꯐꯝ ꯑꯃꯒꯤ ꯃꯈꯥꯗ ꯁꯔꯀꯥꯔꯅ ꯊꯕꯛ ꯇꯧꯕ ꯇꯥꯏ꯫ ꯖꯥꯇꯤ ꯀꯥꯡꯂꯨꯞ ꯑꯃꯅ ꯍꯦꯛꯇ ꯍꯥꯏꯔꯒ ꯁꯔꯀꯥꯔꯅ ꯄꯪꯆꯠ ꯆꯠꯄꯁꯨ ꯌꯥꯔꯣꯏ꯫ JCRPꯅꯁꯨ ꯍꯧꯖꯤꯛ ꯁꯔꯀꯥꯔꯅ ꯀꯌꯥꯔꯛ ꯍꯟꯅ ꯀꯨꯞꯅ ꯈꯟꯅꯔꯕ ꯃꯇꯨꯡꯗ ꯕꯦꯁ ꯌꯔ 1961ꯗ ꯃꯇꯝ ꯂꯦꯞꯂꯤꯕ ꯑꯁꯤꯗ ꯁꯨꯡꯁꯣꯏ ꯁꯣꯏꯗꯅ ꯌꯥꯔꯛꯀꯅꯤ ꯍꯥꯏꯕꯒꯤ ꯊꯥꯖꯕ ꯂꯩ ꯍꯥꯏꯅ ꯆꯤꯐ ꯃꯤꯅꯤꯁꯇꯔ ꯑꯦꯟ ꯕꯤꯔꯦꯟꯅ ꯐꯣꯡꯗꯣꯛꯈꯤ꯫ ꯃꯈꯥ ꯇꯥꯔꯛꯄ ꯑꯇꯣꯞꯄ ꯄꯥꯎꯗ, ꯏꯝꯄ꯭ꯂꯣꯌꯤ ꯈꯔ ꯈꯛꯀꯤꯅ ꯇꯂꯕ ꯄꯤꯔꯒ ꯑꯌꯥꯝꯕꯅ ꯄꯤꯗꯕꯒꯤ ꯋꯥꯊꯣꯛ ꯂꯥꯛꯇꯧꯔꯦ꯫ ꯑꯦꯟꯇꯨꯛ ꯑꯦꯟ ꯑꯦꯝꯖꯤꯑꯣꯒꯤ JACꯅ ꯊꯕꯛ ꯂꯦꯞꯄꯒꯤ ꯈꯣꯡꯖꯪ ꯆꯪꯁꯤꯜꯂꯛꯀꯗꯧꯔꯦ꯫ ꯍꯧꯈꯤꯕ ꯊꯥ ꯈꯔ ꯑꯁꯤꯗ ꯃꯅꯤꯄꯨꯔ ꯂꯩꯉꯥꯛꯀꯤ ꯏꯝꯄ꯭ꯂꯣꯌꯤꯁꯤꯡ ꯀꯥꯡꯕꯨ ꯀꯥꯡꯕꯨ ꯅꯥꯏꯅ ꯇꯂꯕ ꯄꯤꯔꯛꯄ ꯑꯃꯁꯨꯡ ꯀꯥꯡꯕꯨ ꯑꯃꯅ ꯃꯦ ꯊꯥꯒꯤ ꯇꯂꯕ ꯖꯨꯟ 27 ꯌꯧꯔꯕ ꯐꯥꯎꯕ ꯄꯤꯊꯣꯛꯇꯕꯒꯤ ꯋꯥꯊꯣꯛ ꯂꯥꯛꯀꯗꯧꯔꯦ꯫ All Manipur Trade Union Council, AMTUC, and All Manipur Government Employees Organisation, MGOꯒꯤ ꯑꯄꯨꯟꯕ JACꯅ ꯃꯇꯝ ꯀꯛꯇꯕ ꯊꯕꯛ ꯂꯦꯞꯄꯒꯤ ꯈꯣꯡꯖꯪ ꯆꯪꯁꯤꯜꯂꯒꯅꯤ ꯍꯥꯏꯅ ꯂꯥꯎꯊꯣꯛꯈ꯭ꯔꯦ꯫ ꯏꯝꯄ꯭ꯂꯣꯌꯤ ꯈꯔꯗꯒꯤ ꯐꯪꯕ ꯄꯥꯎꯅ ꯍꯥꯏ, ꯏꯝꯄ꯭ꯂꯣꯌꯤꯁꯤꯡꯒꯤ ꯊꯥꯒꯤ ꯇꯂꯕ ꯑꯁꯤ ꯃꯇꯝ ꯑꯃꯗꯗꯤ ꯊꯥ ꯈꯨꯗꯤꯡꯒꯤ ꯇꯥꯡ 1ꯗꯒꯤ 5 ꯐꯥꯎꯕꯒꯤ ꯃꯅꯨꯡꯗ ꯄꯤꯅꯔꯝꯃꯤ꯫ ꯑꯗꯨꯕꯨ ꯊꯥ ꯈꯔꯒꯤ ꯃꯃꯥꯡꯗꯅ ꯏꯝꯄ꯭ꯂꯣꯌꯤꯁꯤꯡꯒꯤ ꯇꯂꯕ ꯑꯁꯤ ꯊꯥ ꯑꯃꯒꯤ ꯇꯥꯡ 10 ꯑꯗꯨꯋꯥꯏꯗ ꯄꯤꯅꯔꯝꯃꯤ꯫ ꯑꯗꯨꯒ ꯍꯧꯖꯤꯛꯅ ꯑꯃꯨꯛ ꯑꯀꯛꯅꯕ ꯏꯝꯄ꯭ꯂꯣꯌꯤ ꯈꯔ ꯈꯛꯅ ꯌꯥꯝꯅ ꯉꯟꯅ ꯇꯂꯕ ꯄꯤꯔꯒ ꯑꯇꯩꯅ ꯈꯥꯏ ꯈꯥꯏꯔꯒ ꯇꯂꯕ ꯄꯤꯕꯒꯤ ꯃꯑꯣꯡ ꯑꯃ ꯆꯠꯊꯔꯛꯂꯦ꯫ ꯖꯨꯟ 27 ꯌꯧꯔꯛꯂꯛꯄ ꯐꯥꯎꯕꯒꯤ ꯂꯩꯉꯥꯛꯀꯤ ꯑꯌꯥꯝꯕ ꯏꯝꯄ꯭ꯂꯣꯌꯤꯁꯤꯡ ꯇꯂꯕ ꯄꯤꯗ꯭ꯔꯦ꯫ ꯇꯂꯕ ꯄꯤꯗꯕꯒꯤ ꯃꯔꯝꯁꯨ ꯂꯩꯉꯥꯛꯅ ꯈꯪꯍꯟꯗ꯭ꯔꯦ꯫ ꯄꯥꯎ ꯑꯁꯤꯅ ꯃꯈꯥ ꯇꯥꯅ ꯍꯥꯏ, Manipur Legislative Assembly Secretariat, Government Secretariat, Commission ꯈꯔ, ꯃꯅꯤꯄꯨꯔꯒꯤ ꯁꯤꯚꯤꯜ ꯁꯦꯀ꯭ꯔꯦꯇꯔꯤꯌꯦꯠ ꯑꯃꯁꯨꯡ ꯍꯣꯝ ꯗꯤꯄꯥꯔꯠꯃꯦꯟꯠꯀꯤ ꯃꯈꯥꯗ ꯂꯩꯕ ꯄꯨꯂꯤꯁ, MR, IRBꯅꯆꯤꯡꯕꯒꯤꯗꯤ ꯃꯦ ꯊꯥꯒꯤ ꯇꯂꯕ ꯌꯥꯝꯅ ꯉꯟꯅ ꯐꯪꯅꯈ꯭ꯔꯦ꯫ ꯃꯃꯥꯡꯒꯤ ꯊꯥꯗꯗꯤ ꯍꯦꯜꯊ ꯗꯤꯄꯥꯔꯠꯃꯦꯟꯠꯀꯤ ꯏꯝꯄ꯭ꯂꯣꯌꯤꯁꯤꯡꯁꯨ ꯇꯂꯕ ꯉꯟꯅ ꯄꯤꯕꯗ ꯌꯥꯎꯔꯝꯃꯤ, ꯑꯗꯨꯕꯨ ꯍꯧꯖꯤꯛꯇꯤ ꯍꯦꯜꯊ ꯗꯤꯄꯥꯔꯠꯃꯦꯟꯠꯀꯤ ꯏꯝꯄ꯭ꯂꯣꯌꯤꯁꯤꯡ ꯌꯥꯎꯅ ꯂꯩꯉꯥꯛꯀꯤ ꯏꯝꯄ꯭ꯂꯣꯌꯤ ꯑꯌꯥꯝꯕ ꯇꯂꯕ ꯄꯤꯗꯅ ꯂꯩꯔꯦ꯫ ꯏꯝꯄ꯭ꯂꯣꯌꯤꯁꯤꯡ ꯑꯗꯨꯅ ꯃꯈꯥ ꯇꯥꯅ ꯍꯥꯏ, ꯍꯧꯖꯤꯛꯀꯤ ꯃꯇꯝꯗ ꯏꯝꯄ꯭ꯂꯣꯌꯤ ꯑꯌꯥꯝꯕꯅ ꯕꯦꯡꯛꯁꯤꯡꯗꯒꯤ ꯂꯣꯟ ꯂꯧꯏ꯫ ꯂꯧꯔꯤꯕ ꯂꯣꯟꯁꯤꯡ ꯑꯗꯨ ꯀꯥꯡꯕꯨ ꯑꯃꯅ ꯍꯥꯎꯁꯤꯡ ꯂꯣꯟꯅꯤ, ꯑꯗꯨꯒ ꯀꯥꯡꯕꯨ ꯑꯃꯅ ꯒꯥꯔꯤꯒꯤ ꯂꯣꯟꯅꯤ꯫ ꯑꯇꯩ ꯃꯈꯜ ꯀꯌꯥꯒꯤ ꯂꯣꯟꯁꯨ ꯂꯧꯅꯔꯤ꯫ ꯒꯚꯔꯟꯃꯦꯟꯠꯅ ꯆꯂꯥꯏꯕ ꯅꯠꯇ꯭ꯔꯒꯅ ꯂꯅꯥꯏꯒꯤ ꯑꯣꯏꯕ ꯕꯦꯡꯛꯁꯤꯡꯗꯒꯤ ꯂꯧꯔꯕ ꯂꯣꯟꯁꯤꯡ ꯑꯗꯨ ꯊꯥ ꯈꯨꯗꯤꯡꯒꯤ ꯇꯥꯡ 10 10ꯗ ꯏꯝꯄ꯭ꯂꯣꯌꯤꯁꯤꯡꯗꯒꯤ ꯀꯛꯏ꯫ ꯀꯛꯐꯝ ꯊꯣꯛꯄ ꯁꯦꯟꯐꯝ ꯑꯗꯨ ꯏꯝꯄ꯭ꯂꯣꯌꯤꯁꯤꯡꯒꯤ ꯑꯦꯀꯥꯎꯟꯠꯇ ꯂꯩꯔꯝꯗ꯭ꯔꯒꯗꯤ ꯅꯣꯡꯃ ꯆꯣꯟꯊꯕ ꯈꯨꯗꯤꯡꯒꯤ ꯐꯥꯏꯟ ꯑꯣꯏꯅ ꯂꯨꯄꯥ 500 500 ꯊꯤꯍꯜꯂꯤ꯫ ꯃꯃꯥꯡꯉꯩꯗꯗꯤ ꯇꯂꯕꯁꯤꯡ ꯊꯥ ꯈꯨꯗꯤꯡꯒꯤ ꯇꯥꯡ 7 ꯅꯠꯇ꯭ꯔꯒꯅ 8ꯗ ꯄꯤꯅꯔꯝꯕꯅꯤꯅ ꯕꯦꯡꯛꯀꯤ ꯂꯣꯟ ꯁꯤꯡꯗꯕꯒꯤ ꯋꯥꯐꯝ ꯑꯁꯤ ꯂꯩꯔꯝꯗꯦ꯫ ꯍꯧꯖꯤꯛꯇꯤ ꯂꯣꯟ ꯁꯤꯡꯗꯕꯒꯤ ꯐꯥꯏꯟ ꯑꯃꯁꯨꯡ ꯀꯝꯄꯥꯎꯟ ꯏꯟꯇꯔꯦꯁ ꯂꯧꯈꯠꯂꯛꯄꯅ ꯃꯔꯝ ꯑꯣꯏꯔꯗꯨꯅ ꯂꯩꯉꯥꯛꯅ ꯇꯂꯕ ꯄꯤꯗꯕꯗꯒꯤ ꯏꯝꯄ꯭ꯂꯣꯌꯤꯁꯤꯡꯗ ꯑꯍꯦꯟꯕ ꯁꯦꯟꯐꯝ ꯑꯃ ꯆꯥꯗꯤꯡ ꯇꯧꯍꯜꯂꯦ꯫ ꯃꯈꯜ ꯑꯁꯤꯒꯤ ꯆꯥꯗꯤꯡ ꯑꯁꯤ ꯁꯦꯀ꯭ꯔꯦꯇꯔꯤꯌꯦꯠꯇ ꯅꯠꯇ꯭ꯔꯒꯅ ꯁ꯭ꯇꯦꯠ ꯑꯦꯁꯦꯝꯕ꯭ꯂꯤꯒꯤ ꯁꯦꯀ꯭ꯔꯦꯇꯔꯤꯌꯦꯠꯇ ꯐꯝꯕ ꯏꯝꯄ꯭ꯂꯣꯌꯤꯁꯤꯡꯅ ꯑꯋꯥꯕ ꯂꯩꯍꯟꯗꯦ, ꯑꯗꯨꯒ ꯑꯇꯩ ꯏꯝꯄ꯭ꯂꯣꯌꯤ ꯃꯌꯥꯝ ꯑꯃꯗꯅ ꯆꯩꯊꯦꯡ ꯄꯤꯔꯤꯕꯁꯤꯅ ꯇꯥꯛꯂꯤꯕꯗꯤ ꯃꯅꯤꯄꯨꯔ ꯂꯩꯉꯥꯛꯅ ꯏꯝꯄ꯭ꯂꯣꯌꯤꯁꯤꯡ ꯇꯣꯈꯥꯏ ꯇꯣꯈꯥꯏꯕ ꯃꯤꯠꯌꯦꯡꯗ ꯌꯦꯡꯕꯤꯔꯦ ꯍꯥꯏꯕꯁꯤ ꯃꯌꯦꯛ ꯁꯦꯡꯂꯦ꯫ ꯊꯥꯖꯕ ꯌꯥꯕ ꯄꯥꯎꯒꯤ ꯁꯣꯔꯁ ꯑꯃꯅ ꯍꯥꯏ, ꯍꯧꯈꯤꯕ ꯏꯔꯥꯏ ꯅꯨꯃꯤꯠꯇ ꯁꯦꯅꯥꯄꯇꯤ ꯑꯃꯁꯨꯡ ꯖꯤꯔꯤꯕꯥꯝ ꯗꯤꯁꯇ꯭ꯔꯤꯛꯀꯤ ꯏꯝꯄ꯭ꯂꯣꯌꯤꯁꯤꯡꯒꯤ ꯃꯦ ꯊꯥꯒꯤ ꯇꯂꯕ ꯊꯥꯗꯣꯛꯈ꯭ꯔꯦ꯫ ꯉꯁꯤ ꯅꯤꯡꯊꯧꯀꯥꯕ ꯅꯨꯃꯤꯠꯇ ꯀꯔꯝ ꯀꯔꯝꯕ ꯗꯤꯁꯇ꯭ꯔꯤꯛꯀꯤ ꯇꯂꯕ ꯊꯥꯗꯣꯛꯈꯤꯕ ꯂꯩꯕꯒꯦ ꯍꯥꯏꯕ ꯆꯞ ꯆꯥꯅ ꯍꯥꯏꯕ ꯉꯝꯗ꯭ꯔꯦ꯫ ꯊꯥ ꯂꯣꯏꯔꯛꯀꯗꯕꯅ ꯃꯔꯝ ꯑꯣꯏꯔꯗꯨꯅ ꯏꯝꯄ꯭ꯂꯣꯌꯤ ꯈꯔꯒꯤ ꯃꯦ ꯊꯥꯒꯤ ꯇꯂꯕ ꯖꯨꯟ ꯊꯥꯗ ꯄꯤꯕ ꯉꯝꯂꯗꯕ ꯌꯥꯏ꯫ ꯐꯤꯕꯝ ꯑꯁꯤ ꯂꯩꯉꯥꯛꯀꯤ ꯁꯦꯜ ꯊꯨꯝꯒꯤ ꯐꯤꯕꯝ ꯀꯥ ꯍꯦꯟꯅ ꯐꯠꯈꯤꯗꯕꯅꯅꯤ꯫ ꯏꯝꯄ꯭ꯂꯣꯌꯤꯁꯤꯡꯒꯤ ꯇꯂꯕꯁꯤꯡ ꯑꯗꯨ ꯑꯃꯨꯛꯇꯗ ꯂꯣꯏꯅ ꯄꯤꯊꯣꯛꯂꯨꯔꯒꯗꯤ ꯑꯣꯚꯔꯗ꯭ꯔꯥꯐ ꯇꯥꯈꯤꯗꯨꯅ ꯂꯩꯉꯥꯛꯀꯤ ꯁꯦꯜ ꯊꯨꯝ ꯀꯥꯏꯊꯣꯛꯄꯗ RBIꯅ ꯑꯊꯤꯡꯕ ꯊꯝꯂꯛꯄ ꯌꯥꯏ ꯍꯥꯏꯕꯗꯒꯤ ꯇꯂꯕꯁꯤꯡ ꯃꯆꯤꯠ ꯃꯆꯤꯠ ꯊꯥꯗꯣꯛꯄ ꯑꯣꯏꯒꯅꯤ꯫ ꯑꯃꯔꯣꯝꯗ ꯃꯅꯤꯄꯨꯔ ꯂꯩꯉꯥꯛꯅ ꯑꯆꯥꯟ ꯃꯤꯔꯩ ꯅꯥꯏꯕ ꯃꯑꯣꯡꯗ ꯏꯝꯄ꯭ꯂꯣꯌꯤꯁꯤꯡꯗ ꯃꯈꯥ ꯇꯥꯅ ꯇꯂꯕ ꯄꯤꯔꯕꯗꯤ ꯊꯕꯛ ꯂꯦꯞꯄꯒꯤ ꯈꯣꯡꯖꯪꯁꯤꯡ ꯆꯠꯊꯕ ꯍꯧꯔꯒꯅꯤ ꯍꯥꯏꯅ Joint Administrative Council, JAC of All Manipur Trade Union Council ꯑꯃꯗꯤ All Manipur Government Employees Organizationꯒꯤ assistant ꯑꯣꯔꯒꯅꯥꯏꯖꯦꯁꯟꯒꯤ president CH ꯆꯟꯗ꯭ꯔꯃꯅꯤꯅ ꯈꯨꯠꯌꯦꯛ ꯄꯤꯕ ꯃꯦꯃꯣꯔꯦꯟꯗꯝ ꯑꯃ ꯃꯅꯤꯄꯨꯔꯒꯤ ꯆꯤꯐ ꯃꯤꯅꯤꯁꯇꯔꯗ ꯄꯤꯁꯤꯟꯈ꯭ꯔꯦ꯫ ꯆꯤꯐ ꯃꯤꯅꯤꯁꯇꯔꯗ ꯄꯤꯁꯤꯟꯈꯤꯕ ꯃꯦꯃꯣꯔꯦꯟꯗꯝ ꯑꯗꯨꯗ ꯍꯥꯏ, ꯃꯅꯤꯄꯨꯔ ꯂꯩꯉꯥꯛꯀꯤ ꯃꯈꯥꯗ ꯂꯩꯔꯤꯕ ꯇꯣꯉꯥꯟ ꯇꯣꯉꯥꯟꯕ ꯗꯤꯄꯥꯔꯠꯃꯦꯟꯠꯁꯤꯡ ꯑꯃꯗꯤ ꯑꯣꯐꯤꯁꯁꯤꯡꯒꯤ ꯏꯝꯄ꯭ꯂꯣꯌꯤꯁꯤꯡꯗ ꯄꯤꯔꯤꯕ ꯊꯥꯒꯤ ꯇꯂꯕ ꯑꯁꯤ ꯆꯥꯡ ꯅꯥꯏꯗꯅ ꯂꯩꯔꯤ꯫ ꯑꯗꯨꯕꯨ ꯁꯦꯀ꯭ꯔꯦꯇꯔꯤꯌꯦꯠ ꯁꯥꯔꯚꯤꯁ ꯑꯃꯗꯤ ꯍꯣꯝ ꯗꯤꯄꯥꯔꯠꯃꯦꯟꯠꯀꯤ ꯏꯝꯄ꯭ꯂꯣꯌꯤꯁꯤꯡꯗꯤ ꯆꯥꯡ ꯅꯥꯏꯅ ꯊꯥꯒꯤ ꯇꯂꯕ ꯄꯤꯔꯤ꯫ ꯃꯔꯝ ꯑꯗꯨꯅ ꯑꯆꯥꯟ ꯃꯤꯔꯩ ꯅꯥꯏꯕ ꯃꯑꯣꯡꯗ ꯂꯩꯉꯥꯛꯅ ꯏꯝꯄ꯭ꯂꯣꯌꯤꯁꯤꯡꯒꯤ ꯇꯂꯕ ꯄꯤꯕ ꯑꯁꯤ ꯌꯥꯅꯤꯡꯗꯦ꯫ ꯃꯁꯤꯗ ꯅꯠꯇꯅ ꯏꯝꯄ꯭ꯂꯣꯌꯤꯁꯤꯡꯒꯤ ꯄꯤꯊꯣꯛꯇꯨꯅ ꯂꯩꯔꯤꯕ ꯆꯍꯤ ꯑꯁꯤꯒꯤ ꯃꯦ ꯐꯥꯎꯕꯒꯤ ꯇꯂꯕꯁꯤꯡ ꯑꯊꯨꯕ ꯃꯇꯝꯗ ꯄꯤꯊꯣꯛꯀꯗꯕꯅꯤ꯫ ꯂꯣꯏꯅꯅ ꯖꯨꯂꯥꯏ ꯊꯥꯗ ꯄꯤꯒꯗꯧꯔꯤꯕ ꯖꯨꯟ ꯊꯥꯒꯤ ꯇꯂꯕ ꯑꯁꯤꯗꯒꯤ ꯍꯧꯗꯨꯅ ꯃꯇꯨꯡ ꯇꯥꯕ ꯊꯥꯁꯤꯡ ꯑꯁꯤꯗꯁꯨ ꯆꯥꯡ ꯅꯥꯏꯅ ꯇꯂꯕꯁꯤꯡ ꯄꯤꯒꯗꯕꯅꯤ꯫ ꯍꯤꯔꯝ ꯑꯁꯤꯒ ꯃꯔꯤ ꯂꯩꯅꯅ Joint Administrative Council, JAC of All Manipur Trade Union Council ꯑꯃꯗꯤ All Manipur Government Employees Organizationꯒꯤ ꯑꯄꯨꯟꯕ ꯃꯤꯐꯝ ꯑꯃ ꯊꯥ ꯑꯁꯤꯒꯤ 25ꯗ ꯁꯟꯖꯦꯟꯊꯣꯡꯗ ꯂꯩꯕ ꯀꯥꯎꯟꯁꯤꯜ ꯑꯁꯤꯒꯤ ꯑꯣꯐꯤꯁꯇ ꯄꯥꯡꯊꯣꯛꯈꯤ꯫ ꯃꯤꯐꯝ ꯑꯗꯨꯅ ꯀꯨꯞꯅ ꯈꯟꯅꯔꯕ ꯃꯇꯨꯡꯗ ꯂꯩꯉꯥꯛꯀꯤ ꯃꯥꯏꯀꯩꯗꯒꯤ ꯃꯈꯣꯏꯅ ꯇꯥꯜꯂꯤꯕ ꯗꯤꯃꯥꯟꯁꯤꯡ ꯑꯁꯤ ꯑꯊꯨꯕ ꯃꯇꯝꯗ ꯄꯤꯔꯛꯇꯕ ꯊꯣꯛꯂꯕꯗꯤ ꯊꯕꯛ ꯂꯦꯞꯄꯒꯤ ꯈꯣꯡꯖꯪ ꯑꯁꯤ ꯆꯪꯁꯤꯟꯅꯅꯕ ꯐꯤꯔꯦꯞ ꯂꯧꯒꯅꯤ꯫ ꯃꯈꯣꯏꯅ ꯄꯤꯁꯤꯟꯈꯤꯕ ꯃꯦꯃꯣꯔꯦꯟꯗꯝ ꯑꯗꯨꯗ ꯃꯈꯥ ꯇꯥꯅ ꯍꯥꯏ, ꯃꯅꯤꯄꯨꯔ ꯂꯩꯉꯥꯛꯀꯤ ꯃꯥꯏꯀꯩꯗꯒꯤ ꯏꯝꯄ꯭ꯂꯣꯌꯤꯁꯤꯡꯒꯤ ꯃꯔꯛꯇ ꯇꯂꯕ ꯄꯤꯕꯒꯤ ꯃꯇꯥꯡꯗ ꯃꯥꯟꯅꯗꯕ ꯃꯤꯠꯌꯦꯡ ꯑꯃ ꯌꯦꯡꯕꯒꯤ ꯃꯑꯣꯡꯗ ꯊꯝꯂꯤꯕ ꯑꯁꯤ ꯌꯥꯝꯅ ꯂꯨꯝꯅ ꯂꯧꯏ꯫ ꯊꯧꯑꯣꯡ ꯑꯁꯤꯅ ꯏꯝꯄ꯭ꯂꯣꯌꯤꯁꯤꯡꯒꯤ ꯃꯔꯛꯇ ꯇꯣꯈꯥꯏ ꯇꯣꯈꯥꯏ ꯇꯥꯍꯟꯅꯕꯒꯤ ꯊꯧꯑꯣꯡ ꯑꯃꯅꯤ ꯍꯥꯏꯅ ꯂꯧꯏ꯫ ꯑꯉꯥꯡꯁꯤꯡꯒ ꯃꯔꯤ ꯂꯩꯅꯕ ꯗ꯭ꯔꯒꯀꯤ ꯀꯦꯁꯁꯤꯡ ꯖꯦ ꯑꯦꯛꯅ ꯀꯣꯟꯁꯤꯜꯂꯒꯅꯤ꯫ ꯑꯉꯥꯡꯁꯤꯡꯗ ꯃꯌꯥꯏ ꯀꯥꯕ ꯆꯤꯟꯖꯥꯛ ꯄꯤꯖꯕꯁꯤꯡ ꯆꯍꯤ 7 ꯖꯦꯜꯗ ꯊꯝꯒꯗꯧꯔꯤ꯫ ꯂꯝꯗꯝ ꯑꯁꯤꯒꯤ ꯆꯍꯤ ꯅꯧꯔꯤꯕ ꯑꯉꯥꯡꯁꯤꯡꯅ ꯃꯌꯥꯏ ꯀꯥꯕ ꯆꯤꯟꯖꯥꯛꯀꯤ ꯏꯄꯥꯛꯇ ꯂꯨꯞꯁꯤꯜꯂꯛꯂꯤꯕ ꯑꯁꯤꯗꯒꯤ ꯀꯜꯍꯧꯅꯅꯕ ꯑꯉꯥꯡꯁꯤꯡꯗ ꯃꯔꯤ ꯂꯩꯅꯕ ꯃꯌꯥꯏ ꯀꯥꯕ ꯆꯤꯟꯖꯥꯛꯀꯤ ꯀꯦꯁꯁꯤꯡ ꯑꯁꯤ ꯖꯨꯚꯦꯅꯥꯏꯜ ꯖꯁꯇꯤꯁ ꯑꯦꯛꯅ ꯀꯣꯟꯁꯤꯟꯗꯨꯅ ꯑꯀꯟꯕ ꯆꯩꯔꯥꯛꯁꯤꯡ ꯄꯤꯕ ꯍꯧꯅꯅꯕꯒꯤ ꯃꯅꯤꯄꯨꯔ ꯂꯩꯉꯥꯛꯅ ꯊꯕꯛ ꯂꯧꯈꯠꯄ ꯍꯧꯔꯦ꯫ ꯆꯍꯤ 18ꯒꯤ ꯃꯈꯥꯗ ꯂꯩꯔꯤꯕ ꯑꯉꯥꯡꯁꯤꯡꯗ ꯃꯈꯜ ꯑꯃꯠꯇꯒꯤ ꯃꯌꯥꯏ ꯀꯥꯕ ꯆꯤꯟꯖꯥꯛ, ꯌꯨ ꯑꯃꯁꯨꯡ ꯍꯤꯗꯥꯛ ꯃꯅꯥꯒꯤ ꯄꯣꯠꯂꯝꯁꯤꯡ ꯄꯤꯖꯕ, ꯌꯣꯟꯕ ꯑꯃꯁꯨꯡ ꯄꯨꯊꯣꯛ ꯄꯨꯁꯤꯟ ꯇꯧꯍꯟꯕꯒꯤ ꯊꯕꯛ ꯆꯠꯊꯗꯅꯕ ꯁꯣꯁꯤꯌꯦꯜ ꯋꯦꯜꯐꯤꯌꯔ ꯗꯤꯄꯥꯔꯠꯃꯦꯟꯠꯅ ꯈꯪꯍꯟꯈ꯭ꯔꯦ꯫ ꯑꯁꯤꯒꯨꯝꯕ ꯊꯕꯛꯇ ꯆꯦꯟꯅꯕ ꯃꯤꯑꯣꯏꯁꯤꯡ ꯂꯨꯄꯥ ꯂꯥꯈ 1 ꯐꯥꯏꯟ ꯊꯤꯍꯟꯕ ꯑꯃꯁꯨꯡ ꯆꯍꯤ 7 ꯀꯩꯁꯨꯝꯁꯪꯗ ꯂꯩꯍꯟꯕ ꯌꯥꯏ ꯍꯥꯏꯔꯤ꯫ ꯗꯤꯄꯥꯔꯠꯃꯦꯟꯠ ꯑꯁꯤꯒꯤ ꯗꯥꯏꯔꯦꯛꯇꯔ NG ꯎꯙꯝꯅ ꯈꯨꯗꯦꯞ ꯄꯤꯗꯨꯅ ꯊꯣꯛꯈꯤꯕ ꯅꯣꯇꯤꯐꯤꯀꯦꯁꯟ ꯑꯃꯒꯤ ꯃꯇꯨꯡ ꯏꯟꯅ, ꯆꯍꯤ 18ꯒꯤ ꯃꯈꯥꯗ ꯂꯩꯔꯤꯕ ꯑꯉꯥꯡꯁꯤꯡꯗ ꯌꯨ, ꯃꯍꯩ ꯀꯥꯕ ꯆꯤꯟꯖꯥꯛ, ꯍꯤꯗꯥꯛ ꯃꯅꯥ ꯅꯠꯇ꯭ꯔꯒꯅ ꯑꯇꯩ ꯅꯤꯁꯥ ꯑꯣꯏꯕ ꯁꯤꯖꯤꯟꯅꯕ ꯄꯣꯠꯂꯝꯁꯤꯡ ꯌꯣꯟꯁꯤꯟꯕ, ꯄꯤꯁꯤꯟꯕ, ꯄꯨꯗꯨꯅ ꯆꯠꯍꯟꯕꯅꯆꯤꯡꯕ ꯇꯧꯕꯤꯒꯅꯨ ꯍꯥꯏꯅ ꯈꯪꯍꯜꯂꯤ꯫ ꯀꯅꯥꯒꯨꯝꯕꯅ ꯑꯁꯤꯒꯨꯝꯕ ꯊꯕꯛ ꯑꯁꯤꯗ ꯆꯦꯟꯅꯔꯝꯕ ꯇꯥꯔꯕꯗꯤ, Juvenile Justice Care and Protection Act 2015ꯒꯤ section 77ꯁꯨꯕꯒꯤ ꯃꯈꯥꯗ ꯃꯤꯑꯣꯏ ꯑꯗꯨ ꯆꯍꯤ 7 ꯐꯥꯎꯕ ꯀꯩꯁꯨꯝꯁꯪꯗ ꯊꯝꯕ ꯂꯣꯏꯅꯅ ꯐꯥꯏꯟ ꯑꯣꯏꯅ ꯂꯨꯄꯥ ꯂꯥꯈ 1 ꯊꯤꯍꯟꯕ ꯌꯥꯏ ꯍꯥꯏꯅ ꯄꯜꯂꯦ꯫ ꯗꯥꯏꯔꯦꯛꯇꯔ ꯁꯣꯁꯤꯌꯦꯜ ꯋꯦꯜꯐꯤꯌꯔ NG ꯎꯙꯝꯅ ꯄꯥꯎꯆꯦ ꯑꯁꯤꯗ ꯍꯥꯏ, ꯁꯣꯁꯤꯌꯦꯜ ꯋꯦꯜꯐꯤꯌꯔ ꯗꯤꯄꯥꯔꯠꯃꯦꯟꯠꯀꯤ ꯃꯥꯏꯀꯩꯗꯒꯤ ꯆꯍꯤ ꯁꯨꯗ꯭ꯔꯤꯕ ꯑꯉꯥꯡꯁꯤꯡꯗ ꯃꯍꯩ ꯀꯥꯕ ꯗ꯭ꯔꯒ ꯄꯤꯖꯕ, ꯄꯤꯅꯅꯕ, ꯁꯤꯟꯅꯕ, ꯂꯩꯔꯨꯅꯕ ꯄꯥꯈꯣꯟ ꯊꯥꯕ ꯑꯁꯤꯅꯆꯤꯡꯕ ꯑꯁꯤ JJ ꯑꯦꯛꯠꯀꯤ ꯁꯦꯛꯁꯟ 77 ꯑꯃꯁꯨꯡ 78ꯀꯤ ꯃꯈꯥꯗ ꯑꯊꯤꯡꯕ ꯂꯩꯔꯤ꯫ ꯑꯦꯛꯠ ꯑꯁꯤꯒꯤ ꯁꯦꯛꯁꯟ 77ꯀꯤ ꯃꯈꯥꯗ ꯀꯅꯥꯒꯨꯝꯕꯅ ꯌꯨ ꯅꯠꯇ꯭ꯔꯒꯅ ꯃꯍꯩ ꯀꯥꯕ ꯗ꯭ꯔꯒ ꯅꯠꯇ꯭ꯔꯒꯅ ꯍꯤꯗꯥꯛ ꯃꯅꯥꯒꯤ ꯄꯣꯠꯂꯝꯁꯤꯡ ꯑꯃꯁꯨꯡ ꯁꯥꯏꯀꯣꯇ꯭ꯔꯣꯄꯤꯛ ꯁꯕꯁꯇꯦꯟꯁꯁꯤꯡ ꯑꯉꯥꯡꯁꯤꯡꯗ ꯄꯤꯕ ꯅꯠꯇ꯭ꯔꯒꯅ ꯄꯤꯍꯟꯕ ꯇꯥꯔꯕꯗꯤ ꯆꯩꯔꯥꯛ ꯐꯪꯕ ꯌꯥꯏ꯫ ꯑꯦꯛꯠ ꯑꯁꯤꯒꯤ ꯁꯦꯛꯁꯟ 78ꯁꯨꯕꯒꯤ ꯃꯈꯥꯗ ꯑꯉꯥꯡꯗ ꯌꯨ, ꯃꯍꯩ ꯀꯥꯕ ꯗ꯭ꯔꯒꯁꯤꯡ, ꯁꯥꯏꯀꯣꯇ꯭ꯔꯣꯄꯤꯛ ꯁꯕꯁꯇꯦꯟꯁꯁꯤꯡ ꯑꯃꯁꯨꯡ ꯍꯤꯗꯥꯛ ꯃꯅꯥꯒꯤ ꯄꯣꯠꯂꯝꯁꯤꯡ ꯑꯗꯨ ꯑꯉꯥꯡꯁꯤꯡꯗ ꯌꯣꯜꯍꯟꯕ, ꯄꯨꯗꯨꯅ ꯆꯠꯍꯟꯕ, ꯂꯂꯣꯟ ꯏꯇꯤꯛꯀꯤ ꯂꯝꯗ ꯑꯉꯥꯡ ꯁꯤꯖꯤꯟꯅꯔꯕ ꯅꯠꯇ꯭ꯔꯒꯅ ꯁꯄ꯭ꯂꯥꯏ ꯇꯧꯕꯗ ꯁꯤꯖꯤꯟꯅꯍꯟꯕ ꯇꯥꯔꯕꯗꯤ Juvenile Justice Care and Protection of Children Act 2015ꯒꯤ ꯃꯈꯥꯗ ꯆꯩꯔꯥꯛ ꯐꯪꯕ ꯌꯥꯏ꯫ ꯑꯦꯛꯠ ꯑꯁꯤꯒꯤ ꯃꯈꯥꯗ ꯑꯁꯤꯒꯨꯝꯕ ꯀꯦꯁꯇ ꯆꯦꯟꯅꯕ ꯃꯤꯑꯣꯏ ꯑꯗꯨ ꯆꯍꯤ 7 ꯐꯥꯎꯕ ꯀꯩꯁꯨꯝꯁꯪꯗ ꯂꯩꯕ ꯌꯥꯒꯅꯤ ꯑꯃꯁꯨꯡ ꯂꯨꯄꯥ ꯂꯥꯈ 1 ꯐꯥꯎꯕ ꯐꯥꯏꯟ ꯑꯣꯏꯅ ꯊꯤꯍꯟꯕ ꯌꯥꯏ꯫ ꯑꯁꯤꯒꯨꯝꯕ ꯃꯍꯩ ꯀꯥꯕ ꯆꯤꯟꯖꯥꯛꯁꯤꯡ ꯑꯁꯤꯒꯤ ꯃꯥꯌꯣꯛꯇ ꯂꯩꯔꯤꯕ ꯂꯣꯒꯤ ꯑꯣꯏꯕ ꯃꯤꯠꯌꯦꯡ ꯑꯃꯁꯨꯡ ꯃꯔꯤꯛ ꯆꯨꯝꯕ ꯋꯥꯐꯝꯁꯤꯡ ꯌꯥꯎꯕ ꯋꯥꯔꯣꯜꯁꯤꯡ ꯑꯗꯨ ꯃꯍꯩꯁꯪꯁꯤꯡꯗ ꯊꯦꯡꯅꯅꯕ ꯗꯥꯏꯔꯦꯛꯇꯔ ꯑꯦꯖꯨꯀꯦꯁꯟ Sꯇ ꯆꯦ ꯏꯗꯨꯅ ꯈꯪꯍꯟꯈꯤꯕꯒꯤ ꯃꯇꯨꯡ ꯏꯟꯅ, ꯁ꯭ꯀꯨꯜꯁꯤꯡꯗ ꯊꯦꯠꯄ ꯍꯧꯅꯈ꯭ꯔꯦ꯫ ꯁꯣꯁꯤꯌꯦꯜ ꯋꯦꯜꯐꯤꯌꯔ ꯗꯤꯄꯥꯔꯠꯃꯦꯟꯠꯀꯤ ꯃꯥꯏꯀꯩꯗꯒꯤ ꯆꯤꯜꯗ꯭ꯔꯦꯟ ꯍꯣꯝꯁꯤꯡꯗ ꯊꯦꯠꯄ ꯍꯧꯈ꯭ꯔꯦ꯫ Cigarette and Other Tobacco Products Actꯀꯤ ꯃꯈꯥꯗ ꯍꯥꯟꯅꯅ ꯃꯍꯩꯂꯣꯏꯁꯪꯁꯤꯡꯒꯤ ꯑꯀꯣꯏꯕꯗ ꯃꯤꯇꯔ 100ꯅ ꯀꯣꯟꯕ ꯃꯐꯝꯁꯤꯡꯗ ꯍꯤꯗꯥꯛ ꯃꯅꯥꯒꯤ ꯄꯣꯠꯊꯣꯛꯁꯤꯡ ꯌꯣꯟꯕ ꯌꯥꯗꯦ ꯍꯥꯏꯅ ꯊꯦꯠꯄ ꯍꯧꯅꯔꯕꯁꯨ, ꯀꯣꯠꯕꯥꯅ ꯄꯤꯔꯤꯕ ꯆꯩꯔꯥꯛ ꯑꯗꯨ ꯌꯥꯝꯅ ꯄꯤꯛꯄ, ꯀꯅꯥ ꯑꯃꯠꯇꯅ ꯊꯧꯁꯥꯅꯗꯦ꯫ ꯑꯃꯔꯣꯝꯗ, ꯃꯅꯤꯄꯨꯔꯗ ꯍꯧꯈꯤꯕ ꯊꯥ ꯈꯔ ꯑꯁꯤꯗ ꯔꯦꯁꯇꯨꯔꯦꯟꯠꯁꯤꯡꯗ ꯗ꯭ꯔꯥꯏꯚ ꯆꯠꯊꯕ ꯃꯇꯝꯗ ꯆꯍꯤ ꯁꯨꯗ꯭ꯔꯤꯕ ꯅꯨꯄꯥ ꯃꯆꯥ, ꯅꯨꯄꯤ ꯃꯆꯥ ꯀꯌꯥ ꯃꯍꯩ ꯀꯥꯕ ꯆꯤꯟꯖꯥꯛ ꯆꯥꯕ ꯊꯛꯄ, ꯄꯤꯖꯕꯅꯆꯤꯡꯕ ꯇꯧꯕ ꯊꯦꯡꯅꯕ ꯑꯁꯤ ꯌꯥꯝꯅ ꯂꯥꯏꯕꯛ ꯊꯤꯕꯅꯤ꯫ ꯐꯤꯚꯝ ꯑꯁꯤ ꯌꯥꯝꯅ ꯅꯨꯡꯅꯥꯡꯅꯤꯡꯉꯥꯏ ꯑꯣꯏꯕ ꯑꯃꯅꯤ꯫ ꯃꯁꯤ ꯂꯣꯅ ꯌꯥꯗꯕ ꯈꯣꯡꯊꯥꯡꯅꯤ꯫ ꯃꯔꯝ ꯑꯁꯤꯅ ꯑꯁꯤꯒꯨꯝꯕ ꯊꯕꯛꯁꯤꯡ ꯑꯁꯤ ꯃꯇꯝ ꯆꯥꯅ ꯊꯤꯡꯍꯧꯕꯒꯤ ꯇꯉꯥꯏꯐꯗꯕ ꯂꯩꯔꯦ꯫ ꯃꯔꯝ ꯑꯁꯤꯅ ꯗꯤꯄꯥꯔꯠꯃꯦꯟꯠꯅ ꯈꯣꯡꯊꯥꯡ ꯑꯁꯤ ꯂꯧꯈꯠꯂꯛꯄꯅꯤ꯫ ꯃꯤꯌꯥꯝꯅꯁꯨ ꯂꯩꯉꯥꯛꯅ ꯂꯧꯈꯠꯂꯤꯕ ꯈꯣꯡꯊꯥꯡ ꯑꯁꯤꯗ ꯃꯇꯦꯡ ꯄꯥꯡꯕꯤꯌꯨ ꯍꯥꯏꯅ ꯑꯄꯤꯜ ꯇꯧꯈꯤ꯫ ꯕꯤꯁꯅꯨꯄꯨꯔ ꯗꯤꯁꯇ꯭ꯔꯤꯛꯀꯤ ꯑꯣꯏꯅꯁꯨ ꯂꯧꯐꯝꯗ ꯁꯥꯖꯤꯜꯂꯤꯕꯁꯤꯡ ꯖꯨꯂꯥꯏ 12 ꯐꯥꯎꯕꯗ ꯂꯧꯊꯣꯛꯅꯅꯕ ꯈꯪꯍꯟꯈ꯭ꯔꯦ꯫ ꯕꯤꯁꯅꯨꯄꯨꯔ ꯗꯤꯁꯇ꯭ꯔꯤꯛꯀꯤ ꯃꯅꯨꯡꯗ ꯂꯩꯔꯤꯕ ꯇꯣꯉꯥꯟ ꯇꯣꯉꯥꯟꯕ ꯃꯐꯝꯁꯤꯡꯗ ꯃꯔꯤ ꯂꯩꯅꯕ ꯑꯣꯊꯣꯔꯤꯇꯤꯒꯤ ꯑꯌꯥꯕ ꯌꯥꯎꯗꯅ ꯂꯧꯐꯝꯗ ꯁꯥꯖꯤꯜꯂꯤꯕꯁꯤꯡ ꯑꯃꯁꯨꯡ ꯇꯨꯔꯦꯜ ꯈꯣꯡꯅꯨꯡ, ꯅꯦꯁꯅꯦꯜ ꯍꯥꯏꯋꯦ, ꯁ꯭ꯇꯦꯠ ꯍꯥꯏꯋꯦ, IVRꯅꯆꯤꯡꯕꯗ ꯂꯝ ꯈꯣꯞꯆꯤꯜꯂꯒ ꯁꯥꯖꯤꯜꯂꯤꯕꯁꯤꯡ ꯖꯨꯂꯥꯏ 12ꯒꯤ ꯅꯨꯡꯊꯤꯜ ꯄꯨꯡ 3 ꯐꯥꯎꯕꯗ ꯇꯛꯊꯣꯛꯅꯅꯕ ꯃꯇꯝ ꯊꯥꯈ꯭ꯔꯦ꯫ ꯗꯤꯁꯇ꯭ꯔꯤꯛ ꯑꯁꯤꯒꯤ ꯗꯤꯄꯨꯇꯤ ꯀꯃꯤꯁꯅꯔ ꯂꯧꯔꯦꯝꯕꯝ ꯕꯤꯀ꯭ꯔꯝꯖꯤꯠꯅ ꯈꯨꯠꯌꯦꯛ ꯄꯤꯗꯨꯅ ꯊꯣꯛꯈꯤꯕ ꯑꯣꯔꯗꯔ ꯑꯃꯅ ꯍꯥꯏ, District Administration Bishnupur, the Manipur Conservation of Paddy Land Act, Wetland Act 2014ꯅ ꯄꯤꯕ ꯀꯥꯡꯂꯣꯟꯒꯤ ꯋꯥꯡꯃꯗ ꯃꯔꯤ ꯂꯩꯅꯕ ꯑꯣꯊꯣꯔꯤꯇꯤꯒꯤ ꯑꯌꯥꯕ ꯌꯥꯎꯗꯅ ꯗꯤꯁꯇ꯭ꯔꯤꯛ ꯑꯁꯤꯒꯤ ꯃꯐꯝ ꯀꯌꯥꯗ ꯂꯧꯐꯝꯁꯤꯡ ꯑꯁꯤ ꯑꯇꯣꯞꯄ ꯍꯤꯔꯝꯗ ꯁꯤꯖꯤꯟꯅꯕꯒꯤ ꯄꯥꯎ ꯐꯪꯂꯦ꯫ ꯍꯤꯔꯝ ꯑꯁꯤꯒ ꯃꯔꯤ ꯂꯩꯅꯅ ꯅꯝꯕꯣꯜ, ꯕꯤꯁꯅꯨꯄꯨꯔ ꯑꯃꯁꯨꯡ ꯃꯣꯏꯔꯥꯡꯒꯤ SDOꯁꯤꯡꯅ ꯂꯧꯒꯤ ꯃꯄꯨꯁꯤꯡꯗ ꯂꯣꯅ ꯌꯥꯗꯕ ꯃꯑꯣꯡꯗ ꯂꯧꯐꯝꯗꯒꯤ ꯑꯇꯣꯞꯄ ꯍꯤꯔꯝꯗ ꯁꯤꯖꯤꯟꯅꯔꯤꯕ ꯑꯁꯤꯒꯤ ꯃꯇꯥꯡꯗ ꯃꯔꯝ ꯄꯤꯔꯛꯅꯅꯕ ꯈꯪꯍꯟꯈꯤ꯫ ꯑꯗꯨꯃꯥꯏꯅ ꯄꯤꯔꯤꯕ ꯃꯔꯝ ꯑꯗꯨ ꯄꯦꯟꯅꯤꯡꯉꯥꯏ ꯑꯣꯏꯗꯦ꯫ ꯃꯁꯤꯗ ꯅꯠꯇꯅ ꯇꯨꯔꯦꯟ ꯇꯣꯔꯕꯥꯟ ꯑꯃꯁꯨꯡ ꯑꯇꯩ ꯁ꯭ꯇꯦꯠ ꯂꯦꯟꯁꯤꯡꯗ MLRNLR Act 1960ꯒꯤ ꯀꯥꯡꯂꯣꯟꯒꯤ ꯋꯥꯡꯃꯗ ꯂꯝ ꯈꯣꯞꯆꯤꯟꯕꯒꯤ ꯊꯕꯛ ꯆꯠꯊꯔꯛꯄ ꯊꯦꯡꯅꯔꯦ꯫ ꯅꯦꯁꯅꯦꯜ ꯍꯥꯏꯋꯦꯁꯤꯡ, ꯁ꯭ꯇꯦꯠ ꯍꯥꯏꯋꯦꯁꯤꯡ, ꯁ꯭ꯇꯦꯠ ꯔꯣꯗꯁꯤꯡꯗ ꯃꯔꯤ ꯂꯩꯅꯕꯒꯤ ꯑꯌꯥꯕ ꯌꯥꯎꯗꯅ ꯁꯥꯖꯤꯜꯂꯤꯕꯁꯤꯡ ꯑꯁꯤꯅ ꯂꯝꯕꯤ ꯄꯤꯛꯁꯤꯜꯍꯟꯕꯇ ꯅꯠꯇꯅ ꯃꯤꯌꯥꯝꯗ ꯆꯥꯎꯅ ꯈꯨꯗꯣꯡꯆꯥꯗꯕ ꯀꯌꯥ ꯊꯣꯛꯍꯜꯂꯦ, ꯂꯣꯏꯅꯅ ꯂꯝꯕꯤ ꯆꯤꯟꯕ ꯑꯃꯁꯨꯡ ꯏꯔꯝ ꯈꯣꯡꯂꯝꯗ ꯋꯥꯊꯣꯛ ꯀꯌꯥ ꯂꯥꯛꯂꯤ꯫ ꯅꯥꯀꯜ ꯑꯃꯔꯣꯝꯗ, ꯁꯥꯁꯤꯟꯅꯕ ꯂꯥꯏꯁꯦꯟꯁ ꯁꯤꯖꯤꯟꯅꯗꯨꯅ ꯌꯣꯜꯂꯝꯕ ꯕꯦꯀꯔꯤꯒꯤ ꯑꯆꯥꯄꯣꯠ ꯀꯌꯥꯃꯔꯨꯝ ꯐꯥꯒꯠꯈ꯭ꯔꯦ꯫ ꯐꯁꯥꯏꯒꯤ ꯁꯥꯁꯤꯟꯅꯕ ꯂꯥꯏꯁꯦꯟꯁ ꯅꯝꯕꯔ ꯁꯤꯖꯤꯟꯅꯗꯨꯅ ꯌꯣꯜꯂꯝꯕ ꯕꯦꯀꯔꯤꯒꯤ ꯑꯆꯥ ꯑꯊꯛꯀꯤ ꯄꯣꯠꯂꯝ ꯀꯌꯥꯃꯔꯨꯝ ꯉꯁꯤ ꯐꯨꯗ ꯁꯦꯐꯇꯤ ꯑꯦꯗꯃꯤꯅꯤꯁꯇ꯭ꯔꯦꯁꯟ ꯏꯝꯐꯥꯜ ꯋꯦꯁꯀꯤ ꯇꯤꯝ ꯑꯃꯅ ꯐꯥꯒꯠꯈ꯭ꯔꯦ꯫ ꯄꯣꯠꯂꯝꯁꯤꯡ ꯑꯁꯤ ꯁꯤꯡꯖꯃꯩ ꯆꯤꯡꯉꯥꯃꯊꯛ ꯅꯃꯥꯏꯔꯥꯛꯄꯝ ꯂꯩꯀꯥꯏꯗ ꯂꯩꯕ ꯕꯦꯀꯔꯤ ꯑꯃꯅ ꯁꯥꯗꯨꯅ ꯄꯨꯊꯣꯛꯂꯝꯕꯗꯒꯤ ꯉꯁꯤ ꯑꯌꯨꯛ ꯄꯨꯡ 11 ꯔꯣꯝ ꯇꯥꯕ ꯃꯇꯝꯗ ꯐꯨꯗ ꯁꯦꯐꯇꯤ ꯑꯦꯗꯃꯤꯅꯤꯁꯇ꯭ꯔꯦꯁꯟ ꯏꯝꯐꯥꯜ ꯋꯦꯁꯀꯤ ꯇꯤꯝ ꯑꯁꯤꯅ ꯐꯥꯒꯠꯈꯤꯕꯅꯤ꯫ ꯍꯤꯔꯝ ꯑꯁꯤꯒꯤ ꯃꯇꯥꯡꯗ ꯐꯨꯗ ꯁꯦꯐꯇꯤ ꯑꯦꯗꯃꯤꯅꯤꯁꯇ꯭ꯔꯦꯁꯟ ꯏꯝꯐꯥꯜ ꯋꯦꯁꯀꯤ ꯗꯦꯖꯤꯒꯅꯦꯇꯦꯗ ꯑꯣꯐꯤꯁꯥꯔ ꯇꯦꯛꯆꯝ ꯕ꯭ꯔꯣꯖꯦꯟꯗ꯭ꯔꯣ ꯈꯥꯕꯅ ꯍꯥꯏ, ꯊꯥꯖꯅꯤꯡꯉꯥꯏ ꯑꯣꯏꯕ ꯄꯥꯎ ꯑꯃ ꯐꯪꯕꯗꯒꯤ ꯉꯁꯤ ꯑꯦꯗꯃꯤꯅꯤꯁꯇ꯭ꯔꯦꯁꯟ ꯑꯁꯤꯒꯤ ꯇꯤꯝ ꯑꯃꯅ ꯁꯤꯡꯖꯃꯩ ꯆꯤꯡꯉꯥꯃꯊꯛꯇ ꯂꯩꯕ ꯕꯦꯀꯔꯤ ꯑꯃꯗ ꯗ꯭ꯔꯥꯏꯚ ꯆꯠꯊꯔꯨꯕꯗ ꯁꯥꯁꯤꯟꯅꯕ ꯐꯁꯥꯏꯒꯤ ꯂꯥꯏꯁꯦꯟꯁ ꯅꯝꯕꯔ ꯁꯤꯖꯤꯟꯅꯗꯨꯅ ꯑꯆꯥ ꯑꯊꯛꯁꯤꯡ ꯄꯨꯊꯣꯛꯇꯨꯅ ꯌꯣꯜꯂꯝꯕ ꯊꯦꯡꯅꯔꯛꯈꯤꯕꯅꯤ꯫ ꯍꯥꯏꯔꯤꯕ ꯕꯦꯀꯔꯤ ꯑꯁꯤꯒꯤ ꯍꯥꯟꯅ ꯄꯤꯔꯝꯕ ꯐꯁꯥꯏꯒꯤ ꯂꯥꯏꯁꯦꯟꯁ ꯑꯗꯨ ꯏꯟꯚꯦꯂꯤꯗ ꯑꯣꯏꯈꯤꯕꯗꯒꯤ ꯀꯨꯝꯖꯥ 2021ꯒꯤ ꯐꯦꯕ꯭ꯔꯨꯋꯥꯔꯤ 20ꯗ ꯅꯧꯅ ꯔꯦꯖꯤꯁꯇ꯭ꯔꯦꯁꯟ ꯄꯤꯈꯤꯕꯅꯤ꯫ ꯔꯦꯖꯤꯁꯇ꯭ꯔꯦꯁꯟ ꯄꯤꯈꯤꯕ ꯃꯇꯝꯗ ꯐ꯭ꯂꯥꯋꯔ ꯕꯦꯀꯔꯤ ꯍꯥꯏꯕ ꯃꯤꯡ ꯑꯁꯤꯒꯤ ꯃꯈꯥꯗ ꯔꯦꯖꯤꯁꯇ꯭ꯔꯦꯁꯟ ꯑꯗꯨ ꯄꯤꯈꯤꯕꯅꯤ꯫ ꯑꯗꯨꯒ ꯃꯗꯨꯒꯤ ꯑꯣꯟꯅ ꯇꯩꯅꯕꯗ ꯕꯦꯀꯔꯤ ꯑꯁꯤꯕꯨ ꯆꯂꯥꯏꯔꯤꯕ ꯃꯤꯑꯣꯏꯁꯤꯡ ꯑꯗꯨꯅ ꯔꯣꯁ ꯐ꯭ꯂꯥꯋꯔ ꯕꯦꯀꯔꯤ, ꯔꯣꯁ ꯕꯦꯀꯔꯤ ꯑꯃꯗꯤ NBS bakery ꯍꯥꯏꯕ ꯇꯣꯉꯥꯟ ꯇꯣꯉꯥꯟꯕ ꯃꯃꯤꯡꯁꯤꯡ ꯑꯁꯤ ꯁꯤꯖꯤꯟꯅꯗꯨꯅ ꯕꯦꯀꯔꯤ ꯑꯍꯨꯝ ꯊꯣꯛꯅ ꯆꯂꯥꯏꯗꯨꯅ ꯂꯩꯔꯝꯕꯅꯤ꯫ ꯇꯣꯉꯥꯟ ꯇꯣꯉꯥꯟꯕ ꯃꯃꯤꯡ ꯑꯍꯨꯝꯗ ꯄꯨꯊꯣꯛꯂꯤꯕ ꯄꯣꯠꯂꯝꯁꯤꯡ ꯑꯁꯤꯗ ꯍꯥꯞꯂꯤꯕ ꯐꯁꯥꯏꯒꯤ ꯂꯥꯏꯁꯦꯟꯁ ꯅꯝꯕꯔ ꯑꯁꯤꯁꯨ ꯚꯦꯂꯤꯗ ꯑꯣꯏꯕ ꯅꯠꯇꯦ꯫ ꯃꯁꯤꯒꯤꯁꯨ ꯃꯊꯛꯇ ꯐꯨꯗ ꯁꯦꯐꯇꯤ ꯔꯨꯜ 2011ꯒꯤ ꯋꯥꯡꯃꯗ ꯆꯥꯅꯕ ꯄꯣꯠꯂꯝꯁꯤꯡ ꯑꯗꯨ ꯁꯥꯕꯗ ꯍꯥꯞꯂꯤꯕ ꯃꯆꯥꯛꯁꯤꯡ ꯑꯃꯗꯤ ꯃꯗꯨꯒꯤ ꯅ꯭ꯌꯨꯇ꯭ꯔꯤꯌꯦꯟ ꯚꯦꯂꯨꯅꯆꯤꯡꯕ ꯑꯃꯠꯇ ꯍꯥꯞꯇꯦ꯫ ꯕꯦꯀꯔꯤ ꯑꯁꯤꯗ ꯊꯕꯛ ꯇꯧꯔꯝꯂꯤꯕ ꯑꯃꯗꯤ ꯑꯆꯥ ꯑꯊꯛ ꯄꯨꯊꯣꯛꯂꯤꯕꯁꯤꯡ ꯑꯁꯤꯁꯨ ꯌꯥꯝꯅ ꯍꯥꯏꯖꯤꯅꯤꯛ ꯑꯣꯏꯕ ꯃꯑꯣꯡꯗ ꯆꯂꯥꯏꯔꯝꯕ ꯊꯦꯡꯅꯔꯛꯈꯤ꯫ ꯃꯔꯝ ꯑꯁꯤꯅ ꯍꯥꯏꯔꯤꯕ ꯕꯦꯀꯔꯤ ꯑꯁꯤꯒꯤ ꯃꯊꯛꯇ ꯁꯣ ꯀꯣꯁ ꯅꯣꯇꯤꯁ ꯑꯃ ꯊꯥꯗꯨꯅ ꯑꯦꯛꯀꯤ ꯃꯇꯨꯡ ꯏꯟꯅ ꯂꯧꯈꯠꯐꯝ ꯊꯣꯛꯄ ꯑꯦꯛꯁꯟꯁꯤꯡ ꯂꯧꯈꯠꯂꯒꯅꯤ꯫ ꯃꯤꯌꯥꯝꯅꯁꯨ ꯑꯆꯥ ꯑꯊꯛꯀꯤ ꯄꯣꯠꯂꯝꯁꯤꯡ ꯑꯁꯤꯗꯗꯤ ꯌꯥꯝꯅ ꯆꯦꯛꯁꯤꯟꯅ ꯌꯦꯡꯁꯤꯟꯕꯤꯌꯨ꯫ ꯄꯦꯀꯦꯠꯇ ꯍꯥꯟꯗꯨꯅ ꯌꯣꯟꯕ ꯄꯣꯠꯂꯝꯁꯤꯡ ꯂꯩꯕ ꯃꯇꯝꯗ manufacturing date, expiry date, nutrient ꯚꯦꯂꯨꯅꯆꯤꯡꯕꯁꯤꯡ ꯑꯁꯤ ꯀꯨꯞꯅ ꯌꯦꯡꯁꯤꯟꯕꯤꯌꯨ꯫ ꯀꯔꯤꯒꯨꯝꯕ ꯄꯣꯠꯌꯥꯟ ꯍꯥꯞꯆꯤꯟꯕ, ꯄꯠꯊ ꯄꯨꯝꯊꯕ ꯅꯠꯇ꯭ꯔꯒꯅ ꯁꯥꯁꯤꯟꯅꯕꯒꯤ ꯆꯤꯡꯅꯕ ꯂꯩꯔꯕꯗꯤ ꯈꯨꯗꯛꯇ ꯃꯔꯤ ꯂꯩꯅꯕ ꯐꯨꯗ ꯁꯦꯐꯇꯤ ꯑꯦꯗꯃꯤꯅꯤꯁꯇ꯭ꯔꯦꯁꯟꯁꯤꯡꯗ ꯄꯥꯎ ꯄꯤꯕꯤꯌꯨ ꯍꯥꯏꯅꯁꯨ ꯃꯍꯥꯛꯅ ꯃꯈꯥ ꯇꯥꯅ ꯐꯣꯡꯗꯣꯛꯈꯤ꯫ ꯃꯤꯇꯩ ꯃꯌꯦꯛꯀꯤ ꯃꯇꯥꯡꯗ ꯆꯌꯦꯠꯅꯕ ꯂꯩꯇꯦ, ꯕꯤꯂꯥꯜ꯫ ꯃꯤꯇꯩ ꯃꯌꯦꯛ 27ꯀꯤ ꯃꯇꯥꯡꯗ ꯂꯨꯞ ꯈꯔꯅ ꯃꯤꯌꯥꯝꯗ ꯆꯃꯝꯅꯕ ꯌꯥꯕ ꯋꯥꯐꯝ ꯀꯌꯥ ꯐꯣꯡꯗꯣꯔꯛꯂꯤꯕ ꯑꯁꯤ ꯂꯥꯏꯕꯛ ꯊꯤꯕꯅꯤ꯫ ꯃꯤꯇꯩ ꯃꯌꯦꯛꯀꯤ ꯃꯇꯥꯡꯗ ꯆꯌꯦꯠꯅꯕ ꯑꯃꯠꯇ ꯂꯩꯇꯦ ꯍꯥꯏꯅ ꯃꯤꯇꯩ ꯏꯔꯣꯜ ꯏꯌꯦꯛ ꯂꯣꯏꯁꯤꯟꯂꯣꯟ ꯑꯄꯨꯟꯕ ꯂꯨꯞ ꯃꯤꯂꯥꯜꯅ ꯐꯣꯡꯗꯣꯛꯈ꯭ꯔꯦ꯫ ꯄ꯭ꯔꯦꯁ ꯀ꯭ꯂꯕꯇ ꯄꯥꯎꯃꯤꯁꯤꯡꯒ ꯎꯅꯕ ꯑꯃꯗ ꯃꯤꯂꯥꯜ ꯃꯌꯥꯏ ꯂꯣꯏꯁꯪꯒꯤ ꯑꯣꯔꯒꯅꯥꯏꯖꯦꯁꯟ ꯁꯦꯀ꯭ꯔꯦꯇꯔꯤ N ꯅꯣꯡꯃꯥꯏꯂꯦꯝꯕꯤ ꯂꯩꯃꯅ ꯍꯥꯏ, ꯍꯧꯖꯤꯛ ꯆꯠꯅꯔꯤꯕ ꯃꯤꯇꯩ ꯃꯌꯦꯛ 27 ꯑꯁꯤꯒꯤ ꯃꯇꯥꯡꯗ ꯆꯩꯅꯕ ꯃꯑꯣꯡꯗ ꯁꯣꯁꯤꯌꯦꯜ ꯃꯤꯗꯤꯌꯥꯗ ꯂꯥꯟꯅ ꯎꯍꯟꯅꯕ ꯍꯣꯠꯅꯔꯛꯄ ꯑꯁꯤ ꯂꯥꯏꯕꯛ ꯊꯤꯕꯅꯤ꯫ ꯃꯌꯦꯛ ꯑꯁꯤ ꯃꯤꯐꯝ ꯀꯌꯥꯔꯛ ꯐꯝꯂꯕ ꯃꯇꯨꯡꯗ ꯆꯠꯅꯕ ꯌꯥꯔꯦ ꯍꯥꯏꯗꯨꯅ ꯒꯦꯖꯦꯠꯇ ꯐꯥꯎꯕ ꯐꯣꯡꯈ꯭ꯔꯕꯅꯤ꯫ 2006ꯇꯒꯤ ꯇꯝꯕ ꯍꯧꯗꯨꯅ ꯉꯁꯤ ꯌꯨꯅꯤꯚꯔꯁꯤꯇꯤꯗ MPꯒꯤ ꯑꯔꯣꯏꯕ ꯁꯦꯃꯤꯁꯇꯔ ꯐꯥꯎꯕ ꯇꯝꯂꯕ ꯃꯌꯦꯛ ꯑꯁꯤꯕꯨ ꯆꯌꯦꯠꯅꯕ ꯂꯩ ꯍꯥꯏꯅ ꯄꯨꯊꯣꯔꯛꯂꯤꯕ ꯑꯁꯤ ꯂꯥꯏꯕꯛ ꯊꯤꯕꯅꯤ꯫ ꯃꯤꯂꯥꯜꯅ ꯃꯦꯗꯤꯌꯥ ꯍꯥꯎꯁꯁꯤꯡꯒ ꯐꯝꯃꯤꯟꯅꯗꯨꯅ ꯋꯥꯔꯤ ꯁꯥꯔꯕ ꯃꯇꯨꯡꯗ ꯀꯨꯝꯖꯥ 2023ꯒꯤ ꯖꯅꯋꯥꯔꯤꯗꯒꯤ ꯄꯥꯎꯆꯦꯁꯤꯡ ꯃꯤꯇꯩ ꯃꯌꯦꯛꯇ ꯑꯣꯟꯊꯣꯛꯅꯅꯕ ꯍꯣꯠꯅꯔꯤꯕ ꯆꯩꯔꯛ ꯑꯁꯤꯗ ꯃꯤꯌꯥꯝꯗ ꯆꯃꯝꯅꯕ ꯄꯣꯛꯍꯟꯕ ꯌꯥꯕ ꯋꯥꯐꯝ ꯃꯈꯥ ꯇꯥꯅ ꯐꯣꯡꯗꯣꯛꯄꯤꯒꯅꯨ꯫ ꯅꯥꯀꯜ ꯑꯃꯔꯣꯝꯗ ꯑꯍꯜ ꯂꯃꯟꯁꯤꯡꯅ ꯋꯥꯅ ꯍꯣꯠꯅꯗꯨꯅ ꯊꯝꯕꯤꯔꯝꯂꯕ ꯃꯤꯇꯩ ꯃꯌꯦꯛ ꯍꯥꯏꯕ ꯋꯥꯍꯩ ꯑꯁꯤ ꯃꯅꯤꯄꯨꯔꯤ ꯂꯣꯜ ꯍꯥꯏꯅ ꯁꯦꯝꯗꯣꯔꯛꯂꯤꯕ ꯑꯁꯤꯁꯨ ꯇꯨꯡꯗ ꯆꯌꯦꯠꯅꯕ ꯂꯥꯛꯄ ꯌꯥꯏ꯫ ꯃꯔꯝ ꯑꯗꯨꯅ ꯂꯩꯉꯥꯛ ꯑꯃꯗꯤ ꯑꯈꯪ ꯑꯍꯩꯁꯤꯡꯅ ꯍꯥꯟꯅꯗꯒꯤ ꯑꯍꯜ ꯂꯃꯟꯁꯤꯡꯅ ꯊꯝꯕꯤꯔꯝꯕ ꯃꯤꯇꯩ ꯃꯌꯦꯛ ꯍꯥꯏꯕ ꯑꯁꯤꯈꯛ ꯈꯪꯍꯟꯕꯤꯌꯨ꯫ ꯆꯤꯐ ꯃꯤꯅꯤꯁꯇꯔ ꯅꯣꯡꯊꯣꯝꯕꯝ ꯕꯤꯔꯦꯟꯅꯁꯨ ꯃꯤꯇꯩ ꯃꯌꯦꯛ 27 ꯑꯁꯤꯒꯤ ꯃꯇꯥꯡꯗ ꯆꯃꯝꯅꯕ ꯌꯥꯕ ꯋꯥꯐꯝ ꯐꯣꯡꯗꯣꯔꯛꯂꯤꯕ ꯂꯨꯞꯁꯤꯡꯗ ꯑꯀꯟꯕ ꯋꯥꯐꯝ ꯊꯝꯈꯤꯕ ꯑꯗꯨꯒꯤꯗꯃꯛꯇꯁꯨ ꯆꯤꯐ ꯃꯤꯅꯤꯁꯇꯔꯕꯨ ꯍꯥꯏꯅꯤꯡꯉꯥꯏ ꯂꯩꯇꯅ ꯊꯥꯒꯠꯂꯤ ꯍꯥꯏꯈꯤ꯫ ꯋꯥꯏꯊꯧ ꯆꯤꯡꯒꯤ ꯃꯦꯞ ꯁꯦꯝꯗꯣꯛꯄꯗ ꯆꯦꯟꯅꯕ ꯅꯤꯄꯥ ꯃꯆꯥ ꯖꯦꯜ ꯌꯧꯈ꯭ꯔꯦ꯫ Directorate of Settlement and Land Recordsꯀꯤ Deputy Survey and Settlement Office Number 1ꯒꯤ ꯃꯈꯥꯗ ꯂꯩꯔꯤꯕ ꯊꯧꯕꯥꯜ ꯗꯤꯁꯇ꯭ꯔꯤꯛꯀꯤ ꯋꯥꯏꯊꯧꯆꯤꯡꯒꯤ ꯑꯣꯔꯤꯖꯤꯅꯦꯜ P70 ꯁꯤꯠ ꯅꯝꯕꯔ 4ꯗ ꯂꯩꯕ ꯂꯝꯒꯤ ꯕꯥꯎꯟꯗꯔꯤ ꯕ꯭ꯂꯦꯗꯅ ꯈꯣꯠꯇꯣꯛꯇꯨꯅ ꯅꯧꯅ ꯃꯦꯞ ꯌꯦꯛꯂꯝꯕꯗ ꯆꯦꯟꯅꯕꯅꯤ ꯍꯥꯏꯕ ꯗꯥꯏꯔꯦꯛꯇꯣꯔꯦꯠ ꯑꯁꯤꯒꯤ SK ꯑꯣꯏꯅ ꯊꯕꯛꯇꯒꯤ ꯄꯣꯊꯥꯈ꯭ꯔꯕ ꯏꯔꯤꯜꯕꯨꯡ PSꯀꯤ ꯃꯅꯨꯡ ꯆꯟꯕ ꯊꯤꯌꯥꯝ ꯀꯣꯟꯖꯤꯟ ꯃꯅꯤꯡ ꯂꯩꯀꯥꯏꯗꯒꯤ ꯊꯤꯌꯥꯝ ꯅꯤꯐꯥꯍꯨꯝꯁ, ꯆꯍꯤ 65, ꯑꯄꯣꯛꯄ ꯂꯩꯈꯤꯗ꯭ꯔꯕ TH ꯊꯝꯕꯥꯜꯉꯧ, CJM Imphal ꯋꯦꯁꯅ ꯖꯨꯗꯤꯁꯤꯌꯦꯜ ꯀꯁꯇꯗꯤ ꯔꯤꯃꯥꯟ ꯄꯤꯕꯗꯒꯤ ꯑꯦꯀ꯭ꯌꯨꯁ ꯑꯁꯤ ꯉꯁꯤ ꯖꯦꯜ ꯌꯧꯈ꯭ꯔꯦ꯫ ꯗꯥꯏꯔꯦꯛꯇꯣꯔꯦꯠ ꯑꯁꯤꯒꯤ ꯃꯀꯣꯛ ꯊꯣꯡꯕ ꯑꯣꯐꯤꯁꯤꯌꯦꯜꯁꯤꯡꯅ ꯋꯥꯏꯊꯧꯆꯤꯡꯒꯤ ꯂꯝꯒꯤ ꯃꯦꯞ ꯁꯦꯝꯗꯣꯛꯈ꯭ꯔꯦ ꯍꯥꯏꯅ ꯄꯨꯂꯤꯁꯇ ꯀꯝꯄ꯭ꯂꯦꯟ ꯐꯥꯏꯜ ꯂꯥꯟꯈꯠꯈꯤ꯫ ꯀꯝꯄ꯭ꯂꯦꯟ ꯑꯗꯨꯗꯒꯤ ꯄꯨꯂꯤꯁꯅ ꯑꯦꯀ꯭ꯌꯨꯁ ꯑꯁꯤ ꯐꯥꯔꯕ ꯃꯇꯨꯡ ꯅꯤꯐꯥꯃꯆꯥꯕꯨ ꯂꯝꯐꯦꯜ ꯄꯨꯂꯤꯁ ꯁ꯭ꯇꯦꯁꯟꯅ ꯐꯣꯔꯃꯦꯜ ꯑꯦꯔꯦꯁ ꯑꯃꯨꯛ ꯇꯧꯈꯤ꯫ ꯄꯨꯂꯤꯁꯅ ꯑꯦꯀ꯭ꯌꯨꯁ ꯑꯁꯤꯕꯨ ꯖꯨꯗꯤꯁꯤꯌꯦꯜ ꯀꯁꯇꯗꯤ ꯔꯤꯃꯥꯟ ꯄ꯭ꯔꯦꯌꯔꯒꯤꯗꯃꯛ CJM Imphal ꯋꯦꯁꯇ ꯉꯁꯤ ꯄꯨꯊꯣꯔꯛꯈꯤꯕꯅꯤ꯫ ꯄꯨꯂꯤꯁꯀꯤ ꯔꯤꯃꯥꯟ ꯑꯗꯨꯒ ꯃꯔꯤ ꯂꯩꯅꯅ APPꯅ ꯀꯣꯔꯠꯇ ꯂꯥꯡꯈꯠꯂꯛꯈꯤꯕ ꯋꯥꯐꯝꯗꯤ ꯂꯤꯂꯣꯡ SDC ꯁꯔꯀꯜꯒꯤ ꯃꯅꯨꯡ ꯆꯟꯅ ꯂꯩꯔꯤꯕ ꯆꯥꯎꯕꯣꯛꯀꯤ ꯂꯝ ꯁꯤꯠ ꯅꯝꯕꯔ 4ꯗ ꯑꯦꯀ꯭ꯌꯨꯁ ꯑꯁꯤꯅ ꯍꯦꯗ ꯗ꯭ꯔꯥꯐꯠꯁꯃꯦꯟ ꯑꯣꯏꯗꯨꯅ ꯑꯁꯦꯝ ꯕ꯭ꯔꯖꯃꯅꯤ ꯀꯧꯕ ꯃꯤꯑꯣꯏ ꯑꯃꯒꯤ ꯑꯣꯔꯤꯖꯤꯅꯦꯜ ꯃꯦꯞ ꯕ꯭ꯂꯦꯗꯅ ꯈꯣꯠꯇꯣꯛꯇꯨꯅ ꯍꯥꯟꯅ ꯂꯩꯔꯝꯕ ꯕꯥꯎꯟꯗꯔꯤꯒꯤ 0.8733 ꯍꯦꯛꯇꯔ ꯍꯦꯟꯒꯠꯂꯛꯈꯤ꯫ ꯑꯁꯤꯒꯨꯝꯕ ꯑꯦꯀ꯭ꯌꯨꯁ ꯑꯁꯤꯅ ꯕꯦꯜꯗ ꯊꯥꯗꯣꯛꯈ꯭ꯔꯒꯗꯤ ꯄꯨꯂꯤꯁꯅ ꯀꯦꯁ ꯑꯁꯤ ꯊꯤꯒꯠꯄꯗ ꯀꯣꯟꯅꯊꯪꯗ ꯑꯆꯨꯝꯕ ꯃꯔꯤ ꯃꯈꯣꯡ ꯐꯪꯕ ꯉꯝꯂꯔꯣꯏ ꯍꯥꯏꯔꯛꯈꯤ꯫ ꯑꯦꯀ꯭ꯌꯨꯁ ꯑꯁꯤꯒꯤ ꯀꯥꯎꯟꯁꯤꯜꯅ ꯅꯤꯄꯥꯃꯆꯥꯕꯨ ꯕꯦꯜ ꯄꯤꯕꯤꯅꯅꯕ ꯄ꯭ꯔꯦꯌꯔ ꯅꯤꯔꯛꯈꯤ꯫ ꯄ꯭ꯔꯦꯌꯔ ꯑꯗꯨꯒ ꯃꯔꯤ ꯂꯩꯅꯅ ꯑꯦꯀ꯭ꯌꯨꯁꯀꯤ ꯀꯥꯎꯟꯁꯤꯜꯅ ꯍꯥꯏꯈꯤꯕꯗꯤ, ꯑꯦꯀ꯭ꯌꯨꯁ ꯑꯁꯤꯅ ꯊꯕꯛꯇꯒꯤ ꯄꯣꯊꯥꯔꯝꯗꯥꯏ ꯍꯧꯈꯤꯕ 2017ꯀꯤ ꯑꯣꯛꯇꯣꯕꯔ ꯊꯥꯗ ꯑꯣꯐꯤꯁ ꯑꯁꯤꯒꯤ SK in-charge ꯑꯣꯏꯅ ꯊꯕꯛ ꯄꯥꯏꯈꯤ꯫ ꯃꯥꯅ ꯑꯣꯐꯤꯁꯀꯤ ꯊꯕꯛ ꯊꯧꯔꯝꯁꯤꯡ ꯇꯧꯔꯛꯄꯗ ꯒꯚꯔꯟꯃꯦꯟꯠꯀꯤ ꯃꯊꯛ ꯊꯣꯡꯕ ꯑꯣꯐꯤꯁꯤꯌꯦꯜꯁꯤꯡꯒꯤ ꯊꯧꯗꯥꯡ ꯏꯟꯗꯨꯅ ꯂꯥꯛꯈꯤ꯫ ꯑꯦꯀ꯭ꯌꯨꯁ ꯑꯁꯤꯅ SDC ꯂꯤꯂꯣꯡꯒꯤ ꯊꯕꯛ ꯇꯧꯕꯗ ꯑꯔꯥꯟꯕ ꯑꯃꯠꯇ ꯇꯧꯈꯤꯗꯦ꯫ ꯑꯦꯀ꯭ꯌꯨꯁ ꯑꯁꯤ ꯃꯤꯠꯀꯤ ꯑꯣꯄꯔꯦꯁꯟ ꯃꯃꯥꯡꯗ ꯇꯧꯈꯤꯕ ꯂꯩꯈ꯭ꯔꯦ, ꯑꯗꯨꯒ ꯍꯧꯖꯤꯛꯅ ꯗꯥꯏꯕꯤꯇꯤꯁ, ꯊꯕꯥꯛ ꯅꯥꯕꯅꯆꯤꯡꯕ ꯍꯥꯔꯠꯀ ꯃꯔꯤ ꯂꯩꯅꯕ ꯂꯥꯏꯅꯥꯁꯤꯡ ꯅꯥꯔꯤ ꯍꯥꯏꯈꯤ꯫ ꯅꯥꯀꯜ ꯑꯅꯤꯃꯛꯀꯤ ꯁꯕꯃꯤꯁꯟꯁꯤꯡ ꯀꯣꯔꯠꯅ ꯇꯥꯔꯕ ꯃꯇꯨꯡ ꯄꯨꯂꯤꯁꯅ ꯑꯦꯀ꯭ꯌꯨꯁ ꯑꯁꯤꯕꯨ ꯉꯁꯤ ꯔꯤꯝꯁ ꯍꯣꯁꯄꯤꯇꯥꯜꯗ ꯃꯦꯗꯤꯀꯦꯜ ꯆꯦꯛꯑꯞ ꯇꯧꯔꯨꯕꯒꯤ ꯔꯤꯄꯣꯔꯠꯁꯤꯡ ꯀꯣꯟꯅ ꯌꯦꯡꯈꯤ꯫ ꯃꯗꯨꯗ ꯑꯦꯀ꯭ꯌꯨꯁ ꯑꯁꯤꯒꯤ ꯃꯦꯟꯇꯦꯜ ꯑꯃꯁꯨꯡ ꯐꯤꯖꯤꯀꯦꯜ ꯐꯤꯠ ꯑꯣꯏꯔꯤ ꯍꯥꯏꯕꯒꯤ ꯔꯤꯄꯣꯔꯠꯁꯤꯡ ꯎꯕ ꯐꯪꯈꯤ꯫ ꯃꯔꯝ ꯑꯗꯨꯅ ꯑꯦꯀ꯭ꯌꯨꯁ ꯑꯁꯤꯕꯨ ꯃꯁꯥ ꯃꯎ ꯐꯅ ꯅꯣꯔꯃꯦꯜ ꯄꯥꯔꯁꯟ ꯑꯃꯒꯨꯝꯅ ꯂꯩꯔꯦ꯫ ꯀꯦꯁ ꯑꯁꯤꯒꯤ IOꯅ ꯃꯈꯥ ꯇꯥꯅ ꯀꯦꯁ ꯑꯁꯤ ꯊꯤꯒꯠꯅꯅꯕ ꯍꯥꯏꯖꯤꯜꯂꯛꯄꯗꯒꯤ ꯀꯣꯔꯠꯅ ꯑꯌꯥꯕ ꯄꯤꯈꯤ, ꯑꯗꯨꯒ ꯅꯤꯄꯥꯃꯆꯥꯕꯨ ꯃꯊꯪ ꯊꯥꯒꯤ 8 ꯐꯥꯎꯕ ꯅꯨꯃꯤꯠ 12ꯅꯤ ꯖꯨꯗꯤꯁꯤꯌꯦꯜ ꯀꯁꯇꯗꯤ ꯔꯤꯃꯥꯟ ꯄꯤꯔꯦ ꯍꯥꯏꯅ CJM Imphal ꯋꯦꯁꯅ ꯂꯥꯎꯊꯣꯛꯈꯤ꯫ ꯑꯣꯛ ꯑꯁꯤꯕ ꯃꯁꯥ ꯁꯦꯝꯂꯒ ꯌꯣꯟꯕꯤꯒꯅꯨ, ꯃꯤꯌꯥꯝꯅꯁꯨ ꯂꯩꯕꯤꯒꯅꯨ, ꯗꯥꯏꯔꯦꯛꯇꯔ꯫ ꯁ꯭ꯇꯦꯠ ꯑꯁꯤꯒꯤ ꯃꯐꯝ ꯈꯔꯗ ꯍꯧꯖꯤꯛ ꯑꯣꯛꯇ ꯅꯥꯕ ꯌꯥꯝꯅ ꯈꯨꯗꯣꯡꯊꯤꯅꯤꯡꯉꯥꯏ ꯑꯣꯏꯕ ꯑꯐ꯭ꯔꯤꯀꯥꯟ ꯁ꯭ꯋꯥꯏꯟ ꯐꯤꯚꯔ ꯁꯟꯗꯣꯔꯛꯄꯅ ꯍꯧꯖꯤꯛ ꯀꯅꯥꯒꯨꯝꯕ ꯑꯣꯛ ꯂꯣꯏꯔꯤꯕ ꯐꯥꯔꯃꯔ ꯈꯔꯅ ꯂꯥꯏꯅꯥ ꯑꯁꯤꯗꯒꯤ ꯁꯤꯔꯕ ꯑꯣꯛꯁꯤꯡ ꯃꯁꯥ ꯁꯦꯝꯗꯣꯛꯂꯒ ꯆꯥꯅꯅꯕ ꯌꯣꯟꯕꯒꯤ ꯄꯥꯎ ꯂꯩꯔꯦ꯫ ꯃꯔꯝ ꯑꯗꯨꯅ ꯑꯁꯤꯒꯨꯝꯕ ꯊꯕꯛ ꯑꯁꯤ ꯇꯧꯕꯤꯒꯅꯨ, ꯑꯗꯨꯒ ꯃꯤꯌꯥꯝꯅꯁꯨ ꯑꯁꯤꯒꯨꯝꯕ ꯁꯥꯁꯤꯡ ꯑꯁꯤ ꯂꯩꯕꯤꯒꯅꯨ ꯍꯥꯏꯅ ꯚꯦꯇꯦꯔꯤꯅꯔꯤ ꯑꯦꯟ ꯑꯦꯅꯤꯃꯦꯜ ꯍꯁꯕꯦꯟꯗꯔꯤꯒꯤ ꯗꯤꯔꯦꯛꯇꯔ ꯗꯣꯛꯇꯔ NG ꯏꯕꯣꯇꯣꯝꯕꯤꯅ ꯐꯣꯡꯗꯣꯛꯈ꯭ꯔꯦ꯫ ꯑꯒꯅꯤꯄꯥꯊ ꯁ꯭ꯀꯤꯝꯒꯤ ꯃꯥꯌꯣꯛꯇ ꯀꯣꯡꯒ꯭ꯔꯦꯁ ꯄꯥꯔꯇꯤꯅ ꯁꯤꯟꯗꯨꯅ ꯄꯥꯛꯇꯛꯅꯅ ꯋꯥꯀꯠ ꯃꯤꯐꯝ ꯐꯝꯈ꯭ꯔꯦ꯫ ꯅꯔꯦꯟꯗ꯭ꯔ ꯃꯣꯗꯤꯅ ꯂꯨꯆꯤꯡꯕ ꯑꯅꯤꯁꯨꯕ ꯂꯩꯉꯥꯛ ꯑꯁꯤꯅ ꯍꯟꯗꯛ ꯍꯧꯗꯣꯛꯂꯤꯕ ꯑꯒꯅꯤꯄꯥꯊ ꯁ꯭ꯀꯤꯝ ꯈꯨꯗꯛꯇ ꯍꯟꯗꯣꯛꯀꯗꯕꯅꯤ ꯍꯥꯏꯅ ꯉꯁꯤ ꯃꯅꯤꯄꯨꯔ ꯇꯝꯄꯥꯛꯀꯤ ꯇꯣꯉꯥꯟ ꯇꯣꯉꯥꯟꯕ ꯗꯤꯁꯇ꯭ꯔꯤꯛꯁꯤꯡꯗ ꯕ꯭ꯂꯣꯛ ꯀꯣꯡꯒ꯭ꯔꯦꯁ ꯀꯃꯤꯇꯤꯁꯤꯡꯅ ꯁꯤꯜꯂꯒ ꯄꯥꯛꯇꯛꯅꯅ ꯋꯥꯀꯠ ꯃꯤꯐꯝ ꯐꯝꯈ꯭ꯔꯦ꯫ ꯋꯥꯀꯠ ꯃꯤꯐꯝ ꯆꯠꯊꯈꯤꯕ ꯗꯤꯁꯇ꯭ꯔꯤꯛꯁꯤꯡ ꯑꯗꯨꯗꯤ ꯏꯝꯐꯥꯜ ꯋꯦꯁ, ꯊꯧꯕꯥꯜ, ꯕꯤꯁꯅꯨꯄꯨꯔ, ꯀꯛꯆꯤꯡ ꯗꯤꯁꯇ꯭ꯔꯤꯛꯀꯤ ꯇꯣꯉꯥꯟ ꯇꯣꯉꯥꯟꯕ ꯃꯐꯝꯁꯤꯡꯗꯅꯤ꯫ ꯏꯝꯐꯥꯜ ꯋꯦꯁꯀꯤ ꯑꯣꯏꯅ ꯀꯣꯟꯊꯧꯖꯝ ꯕ꯭ꯂꯣꯛ ꯀꯣꯡꯒ꯭ꯔꯦꯁ ꯀꯃꯤꯇꯤꯅ ꯁꯤꯟꯗꯨꯅ ꯑꯋꯥꯡ ꯖꯤꯔꯤꯗ ꯋꯥꯀꯠ ꯃꯤꯐꯝ ꯆꯠꯊꯈꯤ꯫ ꯋꯥꯀꯠ ꯃꯤꯐꯝ ꯑꯗꯨꯗ ꯏꯝꯐꯥꯜ ꯋꯦꯁ ꯗꯤꯁꯇ꯭ꯔꯤꯛ ꯀꯣꯡꯒ꯭ꯔꯦꯁ ꯀꯃꯤꯇꯤꯒꯤ ꯚꯥꯏꯁ ꯄ꯭ꯔꯁꯤꯗꯦꯟꯠ ꯍꯋꯥꯏꯕꯝ ꯏꯕꯣꯇꯣꯝꯕꯤ, ꯀꯣꯟꯊꯧꯖꯝ ꯕ꯭ꯂꯣꯛ ꯀꯃꯤꯇꯤꯒꯤ ꯄ꯭ꯔꯁꯤꯗꯦꯟꯠ ꯀꯣꯂꯦꯟꯖꯥꯎ ꯀꯥꯃꯩ, ꯚꯥꯏꯁ ꯄ꯭ꯔꯁꯤꯗꯦꯟꯠ ꯕꯥꯕꯨ ꯌꯥꯏꯃ ꯁꯔꯃ, ꯁꯦꯀ꯭ꯔꯦꯇꯔꯤ ꯂꯩꯇꯥꯟꯊꯦꯝ ꯑꯕꯦꯔ, ꯇ꯭ꯔꯦꯖꯔꯔ ꯑꯁꯦꯝ ꯑꯖꯤꯠ ꯑꯃꯗꯤ ꯀꯣꯡꯒ꯭ꯔꯦꯁ ꯄꯥꯔꯇꯤꯒꯤ ꯀꯥꯟꯃꯤ ꯀꯌꯥꯁꯨ ꯁꯔꯨꯛ ꯌꯥꯈꯤ꯫ ꯊꯧꯕꯥꯜ ꯕ꯭ꯂꯣꯛ ꯀꯣꯡꯒ꯭ꯔꯦꯁ ꯀꯃꯤꯇꯤꯅ ꯁꯤꯜꯂꯒ ꯑꯒꯅꯤꯄꯥꯊ ꯁ꯭ꯀꯤꯝꯒꯤ ꯃꯥꯌꯣꯛꯇ ꯊꯧꯕꯥꯜ ꯑꯊꯣꯛꯄꯝ ꯑꯋꯥꯡ ꯂꯩꯀꯥꯏꯗ ꯂꯩꯕ ꯊꯧꯕꯥꯜ ꯗꯤꯁꯇ꯭ꯔꯤꯛꯀꯤ ꯀꯣꯡꯒ꯭ꯔꯦꯁ ꯑꯣꯐꯤꯁꯀꯤ ꯊꯣꯡꯒꯥꯜꯗ ꯀꯣꯡꯒ꯭ꯔꯦꯁꯀꯤ ꯀꯥꯟꯃꯤ ꯀꯌꯥꯅ ꯋꯥꯀꯠ ꯃꯤꯐꯝ ꯐꯝꯈꯤ꯫ ꯈꯥꯉꯕꯣꯛ ꯕ꯭ꯂꯣꯛ ꯀꯣꯡꯒ꯭ꯔꯦꯁ ꯀꯃꯤꯇꯤꯅ ꯁꯤꯜꯂꯒ ꯋꯥꯡꯕꯜꯗ ꯂꯩꯕ ꯕ꯭ꯂꯣꯛ ꯑꯁꯤꯒꯤ ꯑꯣꯐꯤꯁ ꯃꯃꯥꯡꯗ ꯀꯣꯡꯒ꯭ꯔꯦꯁ ꯀꯥꯟꯃꯤ ꯀꯌꯥꯅ ꯁꯔꯨꯛ ꯌꯥꯗꯨꯅ ꯋꯥꯀꯠ ꯃꯤꯐꯝ ꯐꯝꯈꯤ꯫ ꯂꯤꯂꯣꯡ ꯕ꯭ꯂꯣꯛ ꯀꯣꯡꯒ꯭ꯔꯦꯁ ꯀꯃꯤꯇꯤꯅ ꯁꯤꯜꯂꯒ ꯂꯤꯂꯣꯡ ꯀꯩꯊꯦꯜꯗ ꯀꯣꯡꯒ꯭ꯔꯦꯁ ꯋꯥꯔꯀꯔ ꯀꯌꯥꯅ ꯑꯒꯅꯤꯄꯥꯊ ꯁ꯭ꯀꯤꯝꯒꯤ ꯃꯥꯌꯣꯛꯇ ꯈꯣꯡꯖꯪ ꯆꯪꯁꯤꯟꯈꯤ꯫ ꯋꯥꯕꯒꯥꯏꯒꯤ ꯈꯥꯉꯕꯣꯛ ꯕ꯭ꯂꯣꯛ ꯀꯣꯡꯒ꯭ꯔꯦꯁ ꯀꯃꯤꯇꯤꯒꯤ ꯑꯣꯐꯤꯁ ꯃꯃꯥꯡꯗ ꯄꯥꯡꯊꯣꯛꯈꯤꯕ ꯋꯥꯀꯠ ꯃꯤꯐꯝ ꯑꯗꯨꯗ ꯁꯔꯨꯛ ꯌꯥꯈꯤꯕ ꯕ꯭ꯂꯣꯛ ꯀꯣꯡꯒ꯭ꯔꯦꯁ ꯀꯃꯤꯇꯤ ꯑꯁꯤꯒꯤ ꯁꯦꯀ꯭ꯔꯦꯇꯔꯤ Y ꯕꯁꯟꯇꯅ ꯍꯥꯏꯈꯤꯕꯗ, prime minister Narendra ꯃꯣꯗꯤꯅ ꯍꯟꯗꯛ ꯂꯩꯕꯥꯛ ꯑꯁꯤꯗ ꯍꯧꯗꯣꯛꯂꯤꯕ ꯑꯒꯅꯤꯄꯥꯊ ꯁ꯭ꯀꯤꯝ ꯑꯁꯤ ꯈꯨꯗꯛꯇ ꯍꯟꯗꯣꯛꯀꯗꯕꯅꯤ꯫ ꯁ꯭ꯀꯤꯝ ꯑꯁꯤ ꯍꯧꯗꯣꯛꯂꯤꯕ BJPꯒꯤ ꯂꯩꯉꯥꯛ ꯑꯁꯤꯅ ꯂꯩꯕꯥꯛ ꯑꯁꯤꯒꯤ ꯅꯍꯥꯁꯤꯡꯕꯨ ꯊꯥꯖꯕ ꯃꯥꯡꯍꯜꯂꯦ꯫ ꯁ꯭ꯀꯤꯝ ꯑꯁꯤꯅ ꯂꯩꯕꯥꯛ ꯑꯁꯤꯒꯤ ꯑꯃꯠꯇ ꯑꯣꯏꯕꯒꯤ ꯋꯥꯈꯜꯂꯣꯟ ꯑꯗꯨ ꯊꯨꯒꯥꯏꯅꯕ ꯍꯣꯠꯅꯔꯤ꯫ ꯁ꯭ꯀꯤꯝ ꯑꯁꯤ ꯏꯟꯗꯤꯌꯟ ꯑꯥꯔꯝ ꯐꯣꯔꯁꯄꯨ ꯈꯝ ꯊꯦꯡꯅ ꯏꯀꯥꯏ ꯈꯨꯝꯅꯗꯕ ꯑꯗꯨ ꯎꯠꯂꯦ꯫ ꯁ꯭ꯀꯤꯝ ꯑꯁꯤ ꯖꯥꯇꯤ ꯑꯁꯤꯒꯤ ꯌꯥꯏꯐꯅꯅꯕ ꯍꯧꯗꯣꯛꯄ ꯁ꯭ꯀꯤꯝ ꯅꯠꯇꯦ, ꯁꯨꯞꯅꯈꯛꯀꯤ BJPꯒꯤ ꯌꯥꯏꯐꯅꯅꯕ ꯍꯧꯗꯣꯛꯄ ꯁ꯭ꯀꯤꯝꯅꯤ꯫ ꯁ꯭ꯀꯤꯝ ꯑꯁꯤ ꯈꯨꯗꯛꯇ ꯍꯟꯗꯣꯛꯀꯗꯕꯅꯤ ꯍꯥꯏꯈꯤ꯫ ꯋꯥꯀꯠ ꯃꯤꯐꯝꯁꯤꯡ ꯑꯗꯨꯗ BJPꯅ ꯅꯍꯥꯁꯤꯡꯕꯨ ꯇꯨꯍꯠꯄꯤꯕ ꯂꯦꯞꯀꯗꯕꯅꯤ, ꯃꯣꯗꯤ ꯑꯒꯅꯤꯄꯥꯊ ꯁ꯭ꯀꯤꯝ ꯍꯟꯗꯣꯛꯎ, ꯑꯒꯅꯤꯄꯥꯊ ꯁ꯭ꯀꯤꯝ ꯃꯤꯌꯥꯝꯒꯤ ꯅꯠꯇꯦ, BJPꯒꯤꯅꯤ ꯍꯥꯏꯕꯅꯆꯤꯡꯕ ꯈꯣꯜꯂꯥꯎ ꯀꯌꯥꯁꯨ ꯂꯥꯎꯈꯤ꯫ ꯃꯈꯥ ꯇꯥꯔꯛꯄ ꯑꯇꯣꯞꯄ ꯄꯥꯎꯗ, ꯄꯨꯂꯤꯁꯅ ꯏꯗ꯭ꯔꯤ ꯃꯄꯨ ꯐꯨꯈ꯭ꯔꯦ, ꯏꯟꯀ꯭ꯋꯥꯔꯤ ꯑꯣꯔꯗꯔ ꯇꯧꯈ꯭ꯔꯦ꯫ ꯄꯨꯂꯤꯁ ꯄꯥꯔꯁꯟ ꯈꯔꯅ ꯁ꯭ꯇ꯭ꯔꯤꯠ ꯚꯦꯟꯗꯔ ꯑꯃ ꯑꯃꯁꯨꯡ ꯃꯍꯥꯛꯀꯤ ꯃꯆꯥꯅꯨꯄꯥꯒ ꯂꯣꯏꯅꯅ ꯃꯌꯥꯝꯕꯒꯤ ꯃꯆꯥ ꯑꯃ ꯐꯨꯈꯤꯕꯒꯤ ꯃꯇꯥꯡꯗ ꯔꯥꯖꯀꯣꯠꯀꯤ ꯀꯃꯤꯁꯅꯔ ꯑꯣꯐ ꯄꯨꯂꯤꯁꯅ ꯏꯟꯀ꯭ꯋꯥꯔꯤ ꯑꯃ ꯑꯣꯔꯗꯔ ꯇꯧꯈ꯭ꯔꯦ꯫ ꯃꯈꯣꯏꯒꯤ ꯑꯃꯠꯇ ꯉꯥꯏꯔꯕ ꯀ꯭ꯔꯥꯏꯝꯗꯤ ꯃꯈꯣꯏꯅ ꯄꯨꯂꯤꯁ ꯄꯥꯔꯁꯟꯁꯤꯡ ꯑꯗꯨꯗ ꯆꯥ ꯊꯛꯈꯤꯕꯁꯤꯡꯒꯤ ꯕꯤꯜ ꯄꯤꯌꯨ ꯍꯥꯏꯔꯨꯕ ꯑꯁꯤꯅꯤ꯫ ꯊꯧꯗꯣꯛ ꯑꯗꯨ ꯅꯣꯡꯃꯥꯏꯖꯤꯡ ꯅꯨꯃꯤꯠꯀꯤ ꯅꯨꯃꯤꯗꯥꯡ ꯑꯊꯦꯡꯕꯗ ꯊꯣꯛꯈꯤꯕꯅꯤ꯫ ꯄꯨꯂꯤꯁ ꯄꯥꯔꯁꯟ ꯅꯤꯄꯥꯟ ꯃꯥꯄꯜ ꯂꯣꯝꯅ ꯃꯍꯥꯛꯄꯨ ꯑꯃꯁꯨꯡ ꯃꯍꯥꯛꯀꯤ ꯏꯃꯨꯡꯒꯤ ꯃꯤꯑꯣꯏꯁꯤꯡꯕꯨ ꯌꯥꯝꯅ ꯅꯨꯡꯁꯤ ꯍꯩꯇꯅ ꯐꯨꯈꯤ ꯍꯥꯏꯅ ꯁ꯭ꯇ꯭ꯔꯤꯠ ꯚꯦꯟꯗꯔ ꯑꯃꯅ ꯋꯥꯀꯠꯂꯛꯈꯤꯕꯅꯤ꯫ ꯄꯨꯂꯤꯁ ꯀꯥꯡꯕꯨ ꯑꯃꯅ ꯐꯨ ꯆꯩꯕꯅꯆꯤꯡꯕ ꯀꯥ ꯍꯦꯟꯕ ꯊꯧꯑꯣꯡ ꯀꯌꯥ ꯆꯠꯊꯈꯤ ꯍꯥꯏꯕ ꯄꯥꯎ ꯑꯁꯤ ꯃꯦꯗꯤꯌꯥ ꯑꯃꯗꯤ ꯁꯣꯁꯤꯌꯦꯜ ꯃꯦꯗꯤꯌꯥꯗꯒꯤ ꯈꯪꯂꯕ ꯃꯇꯨꯡꯗ ꯔꯥꯖꯀꯣꯠ ꯄꯨꯂꯤꯁ ꯀꯃꯤꯁꯅꯔ ꯔꯥꯖꯨ ꯚꯥꯔꯒꯚꯅ ꯏꯟꯀ꯭ꯋꯥꯔꯤ ꯑꯃ ꯑꯣꯔꯗꯔ ꯇꯧꯈꯤ꯫ ꯑꯦꯂꯤꯒꯦꯁꯟꯁꯤꯡ ꯑꯗꯨꯒꯤ ꯃꯇꯥꯡꯗ ꯑꯦꯁꯤꯁꯇꯦꯟꯠ ꯄꯨꯂꯤꯁ ꯀꯃꯤꯁꯅꯔ ꯂꯦꯚꯦꯜꯒꯤ ꯑꯣꯐꯤꯁꯥꯔꯅ ꯏꯟꯀ꯭ꯋꯥꯔꯤ ꯆꯠꯊꯒꯅꯤ ꯑꯃꯁꯨꯡ ꯑꯦꯂꯤꯒꯦꯁꯟ ꯑꯗꯨꯗ ꯑꯆꯨꯝꯕꯁꯤꯡ ꯌꯥꯎꯔꯝꯕ ꯇꯥꯔꯕꯗꯤ ꯆꯦꯟꯅꯔꯤꯕ ꯄꯨꯂꯤꯁ ꯄꯥꯔꯁꯟꯁꯤꯡ ꯑꯗꯨꯒꯤ ꯃꯥꯌꯣꯛꯇ ꯗꯤꯄꯥꯔꯠꯃꯦꯟꯠꯅ ꯑꯦꯛꯁꯟ ꯂꯧꯈꯠꯀꯅꯤ꯫ ꯌꯦꯔꯨꯝꯒꯤ ꯗꯨꯀꯥꯟ ꯃꯄꯨ ꯔꯖꯥꯛ ꯕꯤꯐꯜ ꯕꯥꯗꯤꯌꯥꯅ ꯀ꯭ꯔꯥꯏꯝ ꯕ꯭ꯔꯥꯟꯆꯀꯤ ꯀꯣꯟꯁꯇꯦꯕꯜ ꯈꯔꯅ ꯌꯦꯔꯨꯝ ꯑꯃꯗꯤ ꯑꯇꯩ ꯑꯇꯩ ꯑꯥꯏꯇꯦꯝꯁꯤꯡ ꯆꯥꯊꯣꯛꯂꯒ ꯁꯦꯜ ꯄꯤꯗꯕꯗꯒꯤ ꯕꯤꯜꯒꯤ ꯋꯥꯐꯝ ꯍꯧꯗꯣꯛꯂꯨꯕꯗ ꯃꯍꯥꯛꯄꯨ ꯃꯈꯣꯏꯅ ꯐꯨꯈꯤꯕꯅꯤ ꯍꯥꯏꯈꯤ꯫ ꯖꯣꯏꯄꯨꯔꯗ ꯂꯩꯔꯤꯕ ꯃꯆꯨ ꯀꯌꯥꯒꯤ ꯃꯊꯣꯜ ꯇꯔꯨꯛꯀꯤ ꯇꯋꯥꯔꯅ ꯀꯔꯤ ꯇꯧꯔꯤ? ꯔꯥꯖꯁꯊꯥꯟꯒꯤ ꯀꯣꯅꯨꯡ ꯖꯣꯏꯄꯨꯔꯗ ꯇꯣꯉꯥꯟ ꯇꯣꯉꯥꯟꯕ ꯃꯆꯨ ꯀꯌꯥ ꯁꯪꯂꯕ ꯃꯊꯣꯜ ꯇꯔꯨꯛꯀꯤ ꯐꯖꯔꯕ ꯕꯤꯜꯗꯤꯡ ꯑꯃ ꯂꯩꯔꯤ꯫ ꯑꯗꯨꯕꯨ ꯃꯁꯤ ꯀꯔꯤꯒꯤꯗꯃꯛꯅꯣ? ꯀꯣꯅꯨꯡ ꯁꯤꯇꯤ ꯑꯁꯤꯗ ꯄꯦꯟꯖꯔꯥ ꯄꯣꯜ ꯒꯣꯁꯥꯂꯥ ꯍꯥꯏꯕ ꯑꯗꯨꯒꯤ ꯃꯦꯝꯕꯔꯁꯤꯡꯅ ꯍꯥꯏꯔꯤꯕ ꯃꯆꯨ ꯀꯌꯥꯒꯤ ꯃꯊꯣꯜ ꯇꯔꯨꯛꯀꯤ ꯇꯋꯥꯔ ꯑꯁꯤ ꯎꯆꯦꯛꯁꯤꯡꯒꯤꯗꯃꯛꯇ ꯑꯇꯝꯅꯅ ꯁꯥꯈꯤꯕꯅꯤ꯫ ꯇꯋꯥꯔ ꯑꯁꯤꯗ ꯆꯞ ꯃꯥꯟꯅꯕ ꯃꯇꯝ ꯑꯃꯗ ꯎꯆꯦꯛ 2000 ꯐꯥꯎꯕ ꯌꯧꯅ ꯂꯩꯕ ꯌꯥꯏ ꯍꯥꯏꯔꯤ꯫ ꯐꯖꯔꯕ ꯎꯆꯦꯛꯀꯤ ꯌꯨꯝ ꯑꯗꯨꯒꯤ ꯄꯤꯛꯆꯔꯁꯤꯡ ꯑꯗꯨ ꯄꯥꯎꯒꯤ ꯑꯦꯖꯦꯟꯁꯤ ANIꯅ ꯇ꯭ꯋꯤꯇꯔꯗ ꯊꯥꯒꯠꯂꯛꯈ꯭ꯔꯦ꯫ ꯃꯗꯨꯒꯤ ꯐꯣꯇꯣꯁꯤꯡ ꯑꯗꯨꯗ ꯎꯆꯦꯛꯁꯤꯡꯅ ꯄꯣꯊꯥꯖꯅꯕ ꯑꯄꯤꯛꯄ ꯊꯣꯡ ꯃꯥꯟꯕ ꯃꯈꯨꯜ ꯃꯆꯥ ꯃꯆꯥꯁꯤꯡꯒ ꯂꯣꯏꯅꯅ ꯇꯋꯥꯔ ꯑꯗꯨꯅ ꯋꯥꯡꯅ ꯂꯦꯞꯇꯨꯅ ꯂꯩꯕ ꯑꯗꯨ ꯎꯒꯅꯤ꯫ ꯃꯁꯤꯒꯤ ꯋꯥꯈꯜꯂꯣꯟ ꯑꯁꯤ ꯃꯈꯣꯏꯅ ꯀꯔꯝ ꯇꯧꯅ ꯂꯥꯛꯈꯤꯕꯅꯣ ꯍꯪꯕꯗ ꯄꯤꯟꯖꯔꯥ ꯄꯣꯜ ꯒꯣꯂꯥꯁꯥꯒꯤ ꯃꯦꯝꯕꯔ R Bijoy ꯚꯥꯔꯒꯤꯌꯥꯅ ꯉꯁꯤ ꯆꯥꯎꯔ ꯆꯥꯎꯔꯕ ꯕꯤꯜꯗꯤꯡꯁꯤꯡꯗ ꯃꯤꯑꯣꯏꯕꯅ ꯂꯩꯔꯤ, ꯑꯗꯨꯕꯨ ꯃꯈꯣꯏꯅ ꯎꯆꯦꯛꯁꯤꯡꯒꯤ ꯃꯇꯥꯡꯗ ꯀꯥꯎꯊꯣꯛꯈ꯭ꯔꯦ꯫ ꯃꯔꯝ ꯑꯁꯤꯗꯒꯤ ꯑꯩꯈꯣꯏꯅ ꯊꯕꯛ ꯑꯁꯤ ꯄꯥꯏꯈꯠꯂꯛꯈꯤꯕꯅꯤ ꯍꯥꯏꯈꯤ꯫ ꯑꯗꯨꯕꯨ ꯅꯥꯀꯜ ꯑꯃꯔꯣꯝꯗ ꯎꯆꯦꯛ 2000 ꯔꯣꯝꯅ ꯄꯣꯊꯥꯐꯝ ꯑꯃꯁꯨꯡ ꯌꯥꯔꯤꯐꯝ ꯑꯣꯏꯔꯤꯕ ꯑꯋꯥꯡꯕ ꯕꯤꯜꯗꯤꯡ ꯑꯗꯨ ꯁꯦꯡꯗꯣꯛꯅꯅꯕ ꯃꯈꯣꯏꯅ ꯀꯔꯝꯅ ꯊꯧꯔꯥꯡ ꯇꯧꯔꯤ ꯍꯥꯏꯕꯁꯤꯒꯤ ꯃꯇꯥꯡꯗ ꯃꯤꯑꯣꯏ ꯈꯔꯅ ꯑꯉꯛꯄ ꯐꯣꯡꯗꯣꯛꯈꯤ꯫ ꯁ꯭ꯔꯤ ꯂꯪꯀꯥꯅ ꯊꯥꯎꯒꯤꯗꯃꯛ ꯃꯤꯅꯤꯁꯇꯔ ꯑꯅꯤ ꯔꯨꯁꯤꯌꯥꯗ ꯊꯥꯈ꯭ꯔꯦ, ꯁ꯭ꯀꯨꯜꯁꯤꯡ ꯊꯤꯡꯖꯤꯟꯈ꯭ꯔꯦ, ꯌꯨꯝꯗꯒꯤ ꯊꯕꯛ ꯁꯨꯅꯅꯕ ꯈꯪꯍꯟꯈ꯭ꯔꯦ꯫ ꯁ꯭ꯔꯤ ꯂꯪꯀꯥꯗ ꯑꯉꯛꯄ ꯃꯑꯣꯡꯗ ꯁꯦꯟ ꯊꯨꯝꯒꯤ ꯂꯩꯈꯥ ꯇꯥꯔꯛꯈꯤꯕ ꯑꯁꯤꯗꯒꯤ ꯃꯊꯧ ꯇꯥꯕꯁꯤꯡꯒꯤ ꯃꯅꯨꯡꯗꯒꯤ ꯑꯃ ꯑꯣꯏꯔꯤꯕ ꯐ꯭ꯌꯨꯑꯦꯜ ꯂꯩꯁꯤꯜꯂꯛꯈꯤꯗꯕꯗꯒꯤ ꯃꯗꯨꯒꯤꯗꯃꯛ ꯅꯦꯒꯣꯁꯤꯌꯦꯠ ꯇꯧꯅꯅꯕ ꯏꯟꯗꯤꯌꯥꯟ ꯑꯣꯁꯤꯟꯗ ꯂꯩꯕ ꯏꯊꯠ ꯂꯩꯕꯥꯛ ꯑꯁꯤꯅ ꯒꯚꯔꯟꯃꯦꯟꯠ ꯃꯤꯅꯤꯁꯇꯔ ꯑꯅꯤ ꯔꯨꯁꯤꯌꯥꯗ ꯊꯥꯈ꯭ꯔꯦ꯫ ꯄꯥꯋꯔ ꯑꯃꯁꯨꯡ ꯏꯅꯔꯖꯤ ꯃꯤꯅꯤꯁꯇꯔ ꯀꯥꯟꯁꯅ ꯋꯤꯖꯦꯁꯦꯀꯔꯥꯅ ꯐꯣꯡꯗꯣꯛꯈꯤꯕꯗ, ꯑꯇꯩ ꯃꯔꯤ ꯂꯩꯅꯕ ꯋꯥꯊꯣꯛꯁꯤꯡꯒꯤ ꯃꯔꯛꯇ ꯍꯛꯊꯦꯡꯅꯅ ꯐꯨꯑꯦꯜ ꯂꯩꯅꯅꯕ ꯔꯁꯤꯌꯥꯟ ꯑꯣꯊꯣꯔꯤꯇꯤꯁꯀ ꯁ꯭ꯔꯤ ꯂꯪꯀꯥꯒ ꯆꯠꯊꯔꯛꯈꯤꯕ ꯋꯥꯔꯤ ꯁꯥꯅꯕꯁꯤꯡ ꯑꯗꯨ ꯃꯈꯥ ꯆꯠꯊꯅꯕ ꯉꯁꯤ ꯅꯤꯡꯊꯧꯀꯥꯕ ꯅꯨꯃꯤꯠꯇ ꯃꯤꯅꯤꯁꯇꯔ ꯑꯅꯤ ꯔꯨꯁꯤꯌꯥꯒꯤꯗꯃꯛ ꯆꯠꯈ꯭ꯔꯒꯅꯤ ꯍꯥꯏꯈꯤ꯫ ꯑꯀꯛꯅꯅ ꯂꯩꯔꯤꯕ ꯊꯥꯎ ꯈꯔꯈꯛ ꯑꯁꯤꯈꯛꯇꯃꯛ ꯃꯊꯛ ꯆꯌꯣꯜꯗ ꯑꯀꯛꯅꯕ ꯁ꯭ꯇꯦꯁꯟꯁꯤꯡꯗ ꯌꯦꯟꯊꯣꯛꯀꯅꯤ ꯍꯥꯏꯔꯗꯨꯅ ꯃꯍꯥꯛꯅ ꯉꯔꯥꯡ ꯃꯤꯌꯥꯝꯗ ꯐꯨꯑꯦꯜ ꯂꯧꯅꯅꯕꯒꯤꯗꯃꯛ ꯄꯔꯦꯡ ꯂꯦꯞꯇꯅꯕ ꯑꯄꯤꯜ ꯇꯧꯈꯤ꯫ ꯃꯊꯪꯒꯤ ꯊꯥꯔꯛꯄꯁꯤꯡ ꯑꯗꯨ ꯊꯨꯡꯂꯗ꯭ꯔꯤ ꯐꯥꯎꯕꯗꯤ ꯄꯕ꯭ꯂꯤꯛ ꯇ꯭ꯔꯥꯟꯁꯄꯣꯔꯠ, ꯄꯥꯋꯔ ꯖꯦꯅꯦꯔꯦꯇꯔꯁꯤꯡ ꯑꯃꯁꯨꯡ ꯏꯟꯗꯁꯇ꯭ꯔꯤꯁꯤꯡꯗ ꯍꯦꯟꯅ ꯈꯨꯗꯣꯡꯆꯥꯕ ꯑꯃ ꯄꯤꯒꯅꯤ ꯍꯥꯏꯅ ꯃꯍꯥꯛꯅ ꯍꯥꯏꯈꯤ꯫ ꯃꯤꯌꯥꯝꯅ ꯐꯨꯑꯦꯜ ꯐꯪꯅꯅꯕꯒꯤꯗꯃꯛ ꯀꯔꯤꯒꯨꯝꯕꯗ ꯆꯥꯅ ꯊꯛꯅꯅꯕ ꯊꯣꯡꯅꯅꯕ ꯃꯩꯇꯥꯟꯅꯆꯤꯡꯕ ꯃꯩ ꯊꯥꯗꯨꯅ ꯄꯨꯡ ꯀꯌꯥꯃꯔꯨꯝ ꯑꯃꯁꯨꯡ ꯀꯔꯤꯒꯨꯝꯕꯗ ꯅꯨꯃꯤꯠ ꯀꯌꯥꯅꯤ ꯄꯔꯦꯡ ꯂꯦꯞꯄ ꯇꯥꯈꯤ꯫ ꯏꯔꯥꯟ ꯂꯩꯕꯥꯛ ꯑꯁꯤꯒꯤ ꯃꯃꯥꯡꯗ ꯑꯃꯨꯛꯇ ꯊꯦꯡꯅꯈꯤꯗꯕ ꯏꯀꯣꯅꯣꯃꯤꯛ ꯀ꯭ꯔꯥꯏꯁꯤꯁ ꯑꯃꯁꯨꯡ ꯃꯊꯧ ꯇꯥꯕ ꯄꯣꯠꯂꯝꯁꯤꯡꯒꯤ ꯁꯥꯊꯤꯅ ꯑꯋꯥꯠꯄꯁꯤꯡ ꯂꯩꯕ ꯑꯗꯨ ꯊꯦꯡꯅꯕꯗ ꯃꯇꯦꯡ ꯄꯤꯅꯅꯕꯒꯤ ꯂꯝꯕꯤꯁꯤꯡ ꯊꯤꯗꯨꯅ ꯑꯋꯥꯡꯕ ꯊꯥꯛꯀꯤ US delegation ꯑꯃ ꯁ꯭ꯔꯤ ꯂꯪꯀꯥꯗ ꯂꯥꯛꯂꯤꯉꯩꯗ ꯄꯥꯋꯔ ꯑꯃꯁꯨꯡ ꯏꯅꯔꯖꯤ ꯃꯤꯅꯤꯁꯇꯔꯒꯤ ꯋꯥꯐꯝ ꯑꯗꯨ ꯐꯣꯡꯗꯣꯛꯂꯛꯈꯤꯕꯅꯤ꯫ ꯔꯨꯁꯤꯌꯥꯅ ꯐꯦꯕ꯭ꯔꯨꯋꯥꯔꯤ ꯑꯊꯦꯡꯕꯗ ꯌꯨꯀ꯭ꯔꯦꯟꯗ ꯂꯥꯟꯗꯥꯈꯤꯕ ꯑꯗꯨꯒꯤ ꯃꯇꯨꯡꯗꯒꯤ ꯃꯥꯂꯦꯝꯒꯤ ꯊꯥꯎꯒꯤ ꯃꯃꯜꯁꯤꯡ ꯑꯇꯤꯌꯥ ꯄꯛꯅ ꯋꯥꯡꯈꯠꯈ꯭ꯔꯦ꯫ ꯔꯨꯁꯤꯌꯥꯒꯤ ꯂꯥꯟꯒꯤ ꯊꯕꯛ ꯑꯁꯤꯗ ꯁꯧꯒꯠꯄ ꯁꯦꯟ-ꯊꯨꯝꯒꯤ ꯏꯆꯦꯜ ꯑꯗꯨ ꯀꯛꯅꯅꯕ ꯋꯥꯁꯤꯡꯇꯟ ꯑꯃꯁꯨꯡ ꯃꯁꯤꯒꯤ ꯈꯣꯡꯕꯨ ꯂꯩꯕꯥꯛꯁꯤꯡꯅ ꯍꯣꯠꯅꯔꯕꯁꯨ, ꯔꯨꯁꯤꯌꯥꯅ ꯂꯩꯕꯥꯛ ꯀꯌꯥꯃꯔꯨꯝꯕꯨ ꯌꯥꯝꯅ ꯃꯤꯍꯧꯍꯟꯗꯨꯅ ꯀ꯭ꯔꯨꯗ ꯑꯣꯏꯜꯒꯤ ꯃꯃꯜ ꯁꯥꯊꯤꯅ ꯗꯤꯁꯀꯥꯎꯟꯠ ꯇꯧꯈꯤ꯫ ꯂꯩꯕꯥꯛ ꯑꯁꯤꯗ ꯊꯣꯛꯂꯤꯕ ꯌꯥꯝꯅ ꯁꯥꯊꯤꯅ ꯐꯨꯑꯦꯜ ꯋꯥꯠꯄꯒꯤ ꯐꯤꯕꯝ ꯑꯁꯤꯗꯒꯤ ꯀꯂꯝꯕꯣꯗ ꯁ꯭ꯀꯨꯜꯁꯤꯡ ꯊꯤꯡꯖꯤꯟꯈ꯭ꯔꯦ ꯑꯃꯁꯨꯡ ꯌꯨꯝꯗꯒꯤ ꯊꯕꯛ ꯁꯨꯅꯅꯕ ꯄꯕ꯭ꯂꯤꯛ ꯑꯦꯝꯄ꯭ꯂꯣꯌꯤꯁꯤꯡꯗ ꯈꯪꯍꯟꯈ꯭ꯔꯦ꯫ ꯔꯦꯀꯣꯔꯗ ꯌꯧꯕ ꯊꯥꯛꯇ ꯁ꯭ꯔꯤ ꯂꯪꯀꯥꯒꯤ ꯐꯣꯔꯦꯟ ꯑꯦꯛꯁꯆꯦꯟꯖ ꯔꯤꯖꯥꯔꯚ ꯅꯦꯝꯊꯈꯤꯕꯗꯒꯤ ꯃꯤꯑꯣꯏ ꯃꯤꯂꯤꯌꯟ 22ꯒꯤ ꯏꯊꯠ ꯑꯁꯤꯗ ꯆꯥꯅ ꯊꯛꯅꯅꯕ ꯆꯤꯟꯖꯥꯛ, ꯑꯅꯥ ꯂꯥꯌꯦꯡꯒꯤ ꯍꯤꯗꯥꯛ ꯂꯥꯡꯊꯛ, ꯈ꯭ꯋꯥꯏꯗꯒꯤ ꯃꯔꯨꯑꯣꯏꯅ ꯐꯨꯑꯦꯜ ꯏꯝꯄꯣꯔꯠꯁꯤꯡꯒꯤ ꯁꯦꯜ ꯄꯤꯕ ꯉꯝꯗ꯭ꯔꯦ꯫ ꯑꯩꯍꯥꯛ ꯄꯔꯦꯡ ꯂꯦꯞꯇꯨꯅ ꯂꯩꯔꯛꯄ ꯅꯨꯃꯤꯠ 4ꯅꯤ ꯁꯨꯔꯦ꯫ ꯃꯁꯤꯗ ꯑꯩꯍꯥꯛ ꯇꯨꯝꯗ꯭ꯔꯦ ꯅꯠꯇ꯭ꯔꯒꯅ ꯅꯤꯡꯊꯤꯖꯅ ꯐꯥꯎꯕ ꯆꯥꯗ꯭ꯔꯦ ꯍꯥꯏꯅ ꯐꯨꯑꯦꯜ ꯐꯪꯒꯗꯕ ꯄꯔꯦꯡ ꯑꯗꯨꯗ ꯇꯣꯀꯟ ꯑꯃ ꯄꯥꯏꯗꯨꯅ ꯂꯦꯞꯂꯤꯕ ꯃꯤꯑꯣꯏꯁꯤꯡꯒꯤ ꯃꯅꯨꯡꯗꯒꯤ ꯃꯁꯥꯒꯤ ꯆꯍꯤ 67 ꯁꯨꯔꯕ WT ꯁꯦꯜꯇꯣꯟ ꯀꯧꯕ ꯑꯣꯇꯣ ꯔꯤꯛꯁꯣ ꯗ꯭ꯔꯥꯏꯚꯔ ꯑꯃꯅ ꯍꯥꯏꯈꯤ꯫ ꯍꯧꯖꯤꯛ ꯁ꯭ꯔꯤ ꯂꯪꯀꯥꯒꯤ ꯁ꯭ꯇꯣꯛꯇ ꯗꯤꯖꯜ ꯇꯣꯟ 9,000 ꯔꯣꯝ ꯑꯃꯁꯨꯡ ꯄꯦꯇ꯭ꯔꯣꯜ ꯇꯣꯟ 6,000 ꯔꯣꯝ ꯂꯩꯔꯤ ꯍꯥꯏꯅ ꯅꯣꯡꯃꯥꯏꯖꯤꯡ ꯅꯨꯃꯤꯠꯇ ꯄꯥꯋꯔ ꯑꯦꯟ ꯏꯅꯔꯖꯤ ꯃꯤꯅꯤꯁꯇꯔ ꯋꯤꯖꯦꯁꯦꯀꯔꯥꯅ ꯍꯥꯏꯈꯤ, ꯑꯗꯨꯕꯨ ꯑꯅꯧꯕ ꯊꯥꯔꯛꯀꯗꯕꯁꯤꯡ ꯑꯗꯨ ꯊꯨꯡꯂꯗ꯭ꯔꯤ꯫ ꯍꯧꯖꯤꯛ ꯒꯚꯔꯟꯃꯦꯟꯠ ꯑꯦꯝꯄ꯭ꯂꯣꯌꯤꯁꯤꯡꯗ ꯃꯈꯥ ꯇꯥꯕ ꯑꯣꯔꯗꯔ ꯊꯣꯛꯇ꯭ꯔꯤꯕ ꯐꯥꯎꯕ ꯌꯨꯝꯗꯒꯤ ꯑꯣꯏꯅ ꯊꯕꯛ ꯁꯨꯅꯅꯕ ꯈꯪꯍꯟꯈ꯭ꯔꯦ ꯑꯃꯁꯨꯡ ꯂꯩꯕꯥꯛ ꯑꯁꯤꯒꯤ ꯀꯣꯅꯨꯡ ꯑꯃꯁꯨꯡ ꯂꯂꯣꯟ ꯏꯇꯤꯛꯀꯤ ꯃꯌꯣꯜ ꯀꯂꯝꯕꯣ ꯑꯃꯁꯨꯡ ꯑꯀꯣꯏꯕ ꯃꯐꯝꯁꯤꯡꯗ ꯆꯌꯣꯜ ꯑꯃꯒꯤꯗꯃꯛ ꯁ꯭ꯀꯨꯜ ꯂꯣꯏꯅꯃꯛ ꯊꯣꯡ ꯂꯣꯜꯍꯟꯈ꯭ꯔꯦ꯫ ꯍꯥꯏꯗ꯭ꯔꯕꯥꯗ ꯒꯦꯡ ꯔꯦꯞ, ꯑꯦꯀ꯭ꯌꯨꯁꯁꯤꯡꯗꯒꯤ DNA ꯁꯦꯝꯄꯜꯁꯤꯡ ꯂꯧꯔꯒꯅꯤ꯫ ꯖꯨꯕꯤꯂꯤ ꯍꯤꯜꯁ ꯒꯦꯡ ꯔꯦꯞ ꯀꯦꯁꯀꯤ ꯑꯦꯀ꯭ꯌꯨꯁꯁꯤꯡ DNA ꯁꯦꯝꯄꯜꯁꯤꯡ ꯀꯂꯦꯛꯁꯟ ꯇꯧꯔꯒꯅꯤ ꯑꯃꯁꯨꯡ ꯐꯣꯔꯦꯟꯁꯤꯛ ꯂꯦꯕꯇ ꯑꯦꯅꯥꯂꯥꯏꯁꯤꯁ ꯇꯧꯅꯅꯕ ꯊꯥꯔꯒꯅꯤ ꯍꯥꯏꯅ ꯅꯤꯡꯊꯧꯀꯥꯕ ꯅꯨꯃꯤꯠꯇ ꯍꯥꯏꯗ꯭ꯔꯕꯥꯗ ꯄꯨꯂꯤꯁꯅ ꯐꯣꯡꯗꯣꯛꯈ꯭ꯔꯦ꯫ ꯃꯦ 28ꯗ ꯊꯣꯛꯈꯤꯕ ꯊꯧꯗꯣꯛ ꯑꯗꯨꯒꯤ ꯃꯇꯥꯡꯗ ꯏꯟꯚꯦꯁꯇꯤꯒꯦꯁꯟꯒꯤ ꯊꯕꯛ ꯀꯟꯁꯤꯟꯈꯤꯕ ꯁꯤꯇꯤ ꯄꯨꯂꯤꯁꯅ ꯀꯦꯁ ꯑꯗꯨꯒꯤ ꯑꯦꯀ꯭ꯌꯨꯁ ꯇꯔꯨꯛꯀꯤ ꯃꯅꯨꯡꯗꯒꯤ ꯃꯉꯥꯗꯒꯤ DNA ꯁꯦꯝꯄꯜꯁꯤꯡ ꯀꯂꯦꯛ ꯇꯧꯅꯅꯕ ꯁꯤꯇꯤꯒꯤ ꯀꯣꯔꯠ ꯑꯃ ꯑꯃꯁꯨꯡ ꯖꯨꯕꯦꯅꯥꯏꯜ ꯖꯁꯇꯤꯁ ꯕꯣꯔꯗꯇꯒꯤ ꯑꯌꯥꯕ ꯐꯪꯈꯤ꯫ ꯃꯥꯏꯅꯔ ꯃꯔꯤ ꯌꯥꯎꯅ ꯑꯦꯀ꯭ꯌꯨꯁ ꯃꯉꯥ DNA profiling ꯆꯠꯊꯔꯒꯅꯤ꯫ ꯁꯤꯇꯤꯒꯤ MLA ꯑꯃꯒꯤ ꯃꯆꯥꯅꯨꯄꯥ ꯑꯣꯏꯔꯤꯕ ꯃꯉꯥꯁꯨꯕ ꯃꯥꯏꯅꯔ ꯑꯗꯨ ꯁꯨꯞꯅꯒꯤ ꯃꯣꯂꯦꯁ ꯇꯧꯕꯒꯤ ꯆꯥꯔꯖ ꯃꯥꯌꯣꯛꯅꯔꯤ꯫ DNA ꯁꯦꯝꯄꯜꯁꯤꯡ ꯖꯨꯕꯦꯅꯥꯏꯜ ꯍꯣꯝꯗ ꯊꯝꯂꯤꯕ ꯃꯥꯏꯅꯔ ꯃꯔꯤ ꯑꯃꯁꯨꯡ ꯆꯥꯟꯆꯜꯒꯨꯗꯥ ꯁꯦꯟꯇ꯭ꯔꯦꯜ ꯄ꯭ꯔꯤꯖꯟꯗ ꯊꯝꯂꯤꯕ ꯑꯃꯠꯇ ꯉꯥꯏꯔꯕ ꯃꯄꯨꯡ 4 ꯐꯥꯔꯕ ꯃꯤꯁꯛ ꯁꯇꯥꯎꯗꯤꯟ ꯃꯥꯂꯤꯛꯇꯒꯤ ꯂꯧꯒꯅꯤ꯫ ꯇꯦꯂꯪꯒꯥꯅꯥꯗ ꯑꯆꯧꯕ ꯋꯥꯊꯣꯛ ꯑꯃ ꯑꯣꯏꯔꯛꯈꯤꯕꯒ ꯂꯣꯏꯅꯅ ꯂꯩꯕꯥꯛ ꯄꯨꯝꯕꯗ ꯀꯟꯗꯦꯝ ꯇꯧꯈꯤꯕ ꯀꯦꯁ ꯑꯗꯨꯒꯤ ꯃꯇꯥꯡꯗ ꯊꯤꯖꯤꯟꯕꯗ DNA ꯃꯥꯏꯁꯤꯡ ꯑꯁꯤ ꯌꯥꯝꯅ ꯃꯔꯨ ꯑꯣꯏ ꯍꯥꯏꯅ ꯂꯧꯔꯤ꯫ ꯑꯦꯀ꯭ꯌꯨꯁꯁꯤꯡ ꯑꯗꯨꯒꯤ ꯃꯥꯌꯣꯛꯇ ꯀꯦꯁ ꯑꯃ ꯁꯥꯒꯠꯅꯕ ꯍꯣꯠꯅꯔꯛꯄꯒꯤ ꯁꯔꯨꯛ ꯑꯃ ꯑꯣꯏꯅ ꯄꯨꯂꯤꯁꯅ ꯇꯦꯛꯅꯤꯀꯦꯜ ꯏꯚꯤꯗꯦꯟꯁ ꯄꯨꯝꯅꯃꯛ ꯂꯧꯈꯠꯅꯕ ꯍꯣꯠꯅꯕꯗ ꯃꯤꯠꯌꯦꯡ ꯊꯝꯂꯛꯄꯅꯤ꯫ ꯃꯈꯥ ꯇꯥꯔꯛꯄ ꯑꯇꯣꯞꯄ ꯄꯥꯎꯗ, ꯁꯣꯅꯤꯌꯥ ꯒꯥꯟꯙꯤꯒꯤ ꯄꯔꯁꯅꯦꯜ ꯑꯦꯁꯤꯁꯇꯦꯟꯠꯀꯤ ꯃꯊꯛꯇ ꯔꯦꯞꯀ ꯃꯔꯤ ꯂꯩꯅꯕ ꯀꯦꯁ ꯑꯃ ꯐꯥꯏꯜ ꯇꯧꯔꯛꯈ꯭ꯔꯦ꯫ ꯅꯨꯄꯤ ꯑꯃꯅ ꯗꯤꯜꯂꯤ ꯄꯨꯂꯤꯁꯇ ꯃꯍꯥꯛꯄꯨ ꯔꯦꯞ ꯇꯧꯕꯤꯈ꯭ꯔꯦ ꯍꯥꯏꯅ ꯀꯦꯁ ꯑꯃ ꯐꯥꯏꯜ ꯇꯧꯔꯛꯄꯒꯤ ꯃꯇꯨꯡ ꯏꯟꯅ, ꯀꯣꯡꯒ꯭ꯔꯦꯁꯀꯤ ꯆꯤꯐ ꯁꯣꯅꯤꯌꯥ ꯒꯥꯟꯙꯤꯒꯤ ꯄꯔꯁꯅꯦꯜ ꯑꯦꯁꯤꯁꯇꯦꯟꯠ PP ꯃꯥꯙꯕꯟꯒꯤ ꯃꯊꯛꯇ ꯆꯥꯔꯖ ꯁꯤꯠ ꯊꯥꯡꯒꯠꯇꯨꯅ ꯔꯦꯞ ꯀꯦꯁꯀꯤ ꯐꯥꯏꯜ ꯑꯃ ꯊꯥꯡꯒꯠꯂꯛꯈ꯭ꯔꯦ ꯍꯥꯏꯔꯤ꯫ ꯔꯦꯞ ꯀꯦꯁ ꯑꯁꯤꯗ ꯅꯠꯇꯅ ꯗꯤꯜꯂꯤ ꯄꯨꯂꯤꯁꯅ ꯃꯥꯙꯕꯟꯒꯤ ꯃꯊꯛꯇ ꯀ꯭ꯔꯤꯃꯤꯅꯦꯜ ꯏꯟꯇꯤꯃꯤꯗꯦꯁꯟꯒꯤ ꯆꯥꯔꯖ ꯑꯃꯁꯨ ꯄꯥꯟꯁꯤꯜꯂꯛꯂꯤ꯫ ꯀ꯭ꯂꯦꯝ ꯇꯧꯔꯛꯂꯤꯕ ꯅꯨꯄꯤ ꯑꯗꯨꯅ ꯗꯤꯜꯂꯤ ꯄꯨꯂꯤꯁꯇ ꯑꯦꯀ꯭ꯌꯨꯁ ꯑꯣꯏꯔꯤꯕ PP ꯃꯥꯙꯕꯟ, ꯆꯍꯤ 71ꯅ ꯃꯍꯥꯛꯄꯨ ꯂꯨꯍꯣꯡꯕꯤꯗ꯭ꯔꯤꯉꯩ ꯃꯃꯥꯡꯗ ꯔꯦꯞ ꯇꯧꯈꯤꯕ ꯑꯃꯁꯨꯡ ꯁꯦꯛꯁꯨꯑꯦꯂꯤ ꯑꯦꯛꯁꯄ꯭ꯂꯣꯏꯇꯤꯡ ꯆꯠꯊꯕꯤꯈꯤ ꯍꯥꯏꯅ ꯀ꯭ꯂꯦꯝ ꯇꯧꯔꯛꯈꯤꯕꯅꯤ꯫ ꯅꯨꯄꯤ ꯑꯗꯨꯅ ꯃꯈꯥ ꯇꯥꯅ ꯐꯣꯡꯗꯣꯔꯛꯄꯗ, PP ꯃꯥꯙꯕꯟꯅ ꯑꯥꯏꯟꯅ ꯌꯥꯗꯕ ꯃꯑꯣꯡꯗ ꯃꯍꯥꯛꯄꯨ ꯅꯨꯡꯁꯤ ꯍꯥꯏꯗꯨꯅ ꯃꯍꯥꯛꯀꯤ ꯑꯄꯥꯝꯕ ꯑꯗꯨ ꯐꯪꯅꯅꯕ ꯂꯨꯍꯣꯡꯁꯤ ꯍꯥꯏꯈꯤ꯫ ꯑꯗꯨꯒ ꯂꯣꯏꯅꯅ ꯃꯍꯥꯛꯅ ꯈꯨꯗꯣꯡꯆꯥꯕ ꯂꯧꯗꯨꯅ ꯃꯁꯥꯒꯤ ꯑꯌꯥꯕ ꯌꯥꯎꯗꯅ ꯁꯦꯛꯁꯨꯑꯦꯜ ꯑꯁꯣꯜꯠ ꯇꯧꯕꯤꯈꯤꯕꯅꯤ ꯍꯥꯏꯅ ꯃꯈꯥ ꯇꯥꯅ ꯐꯣꯡꯗꯣꯔꯛꯈꯤ ꯍꯥꯏꯔꯤ꯫ ꯀꯦꯁ ꯊꯥꯡꯒꯠꯂꯛꯂꯤꯕꯤ ꯅꯨꯄꯤ ꯑꯁꯤꯒꯤ ꯃꯄꯨꯔꯣꯏꯕ ꯑꯗꯨ ꯀꯣꯡꯒ꯭ꯔꯦꯁ ꯑꯣꯐꯤꯁꯇ ꯊꯕꯛ ꯇꯧꯕ ꯃꯤꯑꯣꯏꯅꯤ꯫ ꯃꯍꯥꯛ ꯄꯥꯔꯇꯤ ꯑꯁꯤꯒꯤ ꯍꯣꯔꯗꯤꯡ ꯊꯦꯠꯄ ꯑꯃꯁꯨꯡ ꯊꯥꯡꯒꯠꯄꯒꯤ ꯊꯕꯛ ꯇꯧꯕꯗ ꯂꯥꯏꯕꯛ ꯊꯤꯕꯗꯒꯤ 2020ꯗ ꯂꯩꯈꯤꯗꯕꯅꯤ꯫ ꯃꯍꯥꯛꯀꯤ ꯃꯄꯨꯔꯣꯏꯕꯅ ꯐꯦꯕ꯭ꯔꯨꯋꯥꯔꯤ ꯊꯥꯗ ꯂꯩꯈꯤꯗꯕ ꯃꯇꯨꯡꯗ ꯊꯕꯛ ꯊꯤꯔꯛꯄꯗ ꯃꯥꯙꯕꯟꯒ ꯊꯦꯡꯅꯈꯤꯕꯅꯤ ꯍꯥꯏꯔꯤ꯫ ꯑꯇꯣꯞꯄ ꯃꯅꯤꯄꯨꯔꯒꯤ ꯄꯥꯎ ꯑꯃꯈꯛꯇꯪꯒ, ꯇ꯭ꯔꯥꯐꯤꯀꯤꯡꯒꯤ ꯀꯥꯡꯂꯣꯟ ꯊꯨꯒꯥꯏꯕꯁꯤꯡ ꯏ-ꯀꯣꯔꯠꯀꯤ ꯈꯨꯠꯊꯥꯡꯗ ꯐꯥꯏꯜ ꯊꯦꯟꯍꯟꯅꯕ ꯊꯕꯛ ꯂꯧꯈꯠꯂꯛꯀꯗꯧꯔꯤ꯫ ꯏꯝꯐꯥꯜ ꯁꯤꯇꯤꯒꯤ ꯇꯣꯉꯥꯟ ꯇꯣꯉꯥꯟꯕ ꯃꯐꯝꯗ ꯒꯥꯔꯤꯁꯤꯡ ꯈꯥꯝꯖꯤꯟꯕꯅ ꯃꯤꯌꯥꯝꯗ ꯂꯝꯕꯤ ꯆꯠꯊꯣꯛ ꯆꯠꯁꯤꯟꯗ ꯆꯥꯎꯅ ꯈꯨꯗꯣꯡꯆꯥꯗꯕ ꯊꯣꯛꯍꯜꯂꯤꯕ ꯑꯁꯤ ꯈꯔ ꯃꯈꯩ ꯀꯣꯛꯍꯟꯅꯕꯒꯤ ꯄꯥꯟꯗꯝꯗ Traffic Regulation and Parking Committee, TRPCꯅ ꯊꯕꯛ ꯂꯧꯈꯠꯄ ꯍꯧꯈ꯭ꯔꯦ꯫ ꯍꯤꯔꯝ ꯑꯁꯤꯒ ꯃꯔꯤ ꯂꯩꯅꯅ TRPCꯒꯤ ꯁꯕ ꯀꯃꯤꯇꯤꯅ ꯏꯝꯐꯥꯜꯒꯤ ꯃꯅꯨꯡꯗ ꯄꯥꯔꯀꯤꯡ ꯑꯣꯏꯅ ꯁꯤꯖꯤꯟꯅꯔꯤꯕ ꯃꯐꯝ ꯀꯌꯥꯗ ꯀꯣꯏꯅ ꯆꯠꯇꯨꯅ ꯌꯦꯡꯁꯤꯟꯕ ꯍꯧꯈ꯭ꯔꯦ꯫ ꯃꯁꯤꯒ ꯂꯣꯏꯅꯅ ꯇ꯭ꯔꯥꯐꯤꯛꯀꯤ ꯀꯥꯡꯂꯣꯟ ꯊꯨꯒꯥꯏꯕꯁꯤꯡꯒꯤ ꯃꯊꯛꯇ ꯂꯩꯉꯥꯛꯅ ꯏ-ꯀꯣꯔꯠꯀꯤ ꯈꯨꯠꯊꯥꯡꯗ ꯐꯥꯏꯜ ꯊꯦꯠꯅꯅꯕ ꯋꯥꯐꯝ ꯈꯟꯅꯕ ꯍꯧꯔꯦ ꯍꯥꯏꯔꯤ꯫ ꯑꯔꯣꯏꯕꯗ ꯀꯟꯇꯦꯟꯠꯁꯤꯡ ꯑꯁꯤꯒꯤ ꯃꯔꯨꯑꯣꯏꯕ ꯄꯥꯎ ꯈꯔ ꯑꯁꯤꯕꯨ ꯄꯥꯎꯗꯝꯖꯔꯤꯕ ꯃꯅꯤꯄꯨꯔ ꯂꯣꯀꯦꯜ ꯅ꯭ꯌꯨꯁ ꯌꯨꯇꯨꯕ ꯆꯦꯅꯦꯜ ꯑꯁꯤꯗꯒꯤ ꯌꯦꯡꯕꯤꯔꯤꯕ ꯄꯨꯝꯅꯃꯛꯄꯨ ꯊꯥꯒꯠꯆꯔꯤ꯫ ꯆꯦꯅꯦꯜ ꯑꯁꯤꯅ ꯇꯨꯡꯗ ꯀꯥꯟꯅꯔꯕꯗꯤ ꯁꯕꯁꯀ꯭ꯔꯥꯏꯕ ꯇꯧꯕꯤꯗ꯭ꯔꯤꯕꯁꯤꯡꯅ ꯁꯕꯁꯀ꯭ꯔꯥꯏꯕ ꯇꯧꯕꯤꯔꯝꯃꯨ, ꯂꯣꯏꯅꯅ ꯂꯥꯏꯛ ꯑꯦꯟ ꯁꯤꯌꯔ ꯇꯧꯕꯁꯨ ꯀꯥꯎꯕꯤꯒꯅꯨ꯫ ꯄꯨꯝꯅꯃꯛꯄꯨ ꯑꯃꯨꯛ ꯍꯟꯅ ꯊꯥꯒꯠꯆꯔꯤ꯫